ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯣꯅꯤꯀꯥ ꯋꯥꯍꯦꯡꯕꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯛꯂꯒꯦ, ꯃꯌꯥꯝ ꯄꯨꯟꯅ ꯇꯥꯃꯤꯟꯅꯔꯁꯤ꯫ ꯇꯥꯏꯕꯪ ꯅꯨꯄꯤ ꯆꯦꯜꯂꯛꯂꯝꯃꯤ꯫ ꯇꯥꯏꯕꯪꯒꯤ ꯄꯥꯎꯗꯨ ꯇꯥꯕꯗ ꯈꯨꯜꯒꯤ ꯃꯤꯋꯥ ꯉꯥꯡꯕꯤ ꯄꯥꯝꯕꯤ ꯃꯌꯥꯝ ꯑꯃ ꯂꯥꯛꯇꯨꯅ ꯅꯨꯄꯤ ꯌꯦꯡꯂꯤ꯫ ꯑꯗꯨꯒ ꯃꯄꯥꯜꯗ ꯊꯣꯔꯛꯂꯒ ꯇꯥꯏꯕꯪꯒꯤ ꯃꯃꯥ ꯏꯕꯦꯝꯍꯜꯒꯤ ꯃꯅꯥꯛꯇ ꯑꯃꯨꯛ ꯐꯝꯃꯤ꯫ ꯅꯨꯄꯤ ꯑꯃꯅ, "ꯏꯕꯦꯝꯍꯜ, ꯅꯃꯧ ꯅꯨꯄꯤꯁꯦ ꯃꯁꯛꯇꯤ ꯐꯖꯩꯍꯦ, ꯑꯗꯣ ꯃꯃꯥꯏꯗꯤ ꯈꯤꯇꯪ ꯊꯤꯕ ꯃꯥꯜꯂꯤ꯫ ꯏꯃꯥ ꯏꯕꯦꯝꯃ, ꯃꯣꯏꯅ ꯐꯖꯗꯅ ꯀꯌꯥꯝ ꯐꯖꯗꯣꯏꯅꯣ? ꯊꯥꯏꯅ ꯑꯩꯅ ꯐꯖꯔꯛꯄꯒꯤ ꯑꯩꯒꯤ ꯈꯨꯅꯤꯡ ꯐꯥꯎ ꯌꯧꯕ ꯅꯠꯇꯦ." ꯅꯨꯄꯤ ꯑꯃꯅ, "ꯍꯣꯏꯅꯦ ꯏꯕꯦꯜꯂꯦ, ꯅꯪꯁꯨ ꯊꯥꯏꯅ ꯌꯥꯝꯅꯗꯤ ꯐꯖꯔꯛꯈꯤꯕꯅꯤ꯫ ꯅꯌꯥꯗꯨꯗꯪ ꯈꯤꯇꯪ ꯆꯥꯎꯔꯝꯗ꯭ꯔꯕꯗꯤ ꯑꯃꯨꯛ ꯍꯦꯟꯅ ꯐꯖꯒꯗꯕ꯫ ꯌꯥꯔꯗꯤ ꯏꯆꯦ, ꯅꯪꯒꯤ ꯍꯧꯅꯕꯤꯅꯦ ꯃꯤꯉꯣꯟꯗ ꯑꯁꯣꯏꯕ ꯄꯤꯗ꯭ꯔꯗꯤ ꯍꯩꯅꯗꯕꯒꯤ ꯊꯕꯛꯇꯣ ꯇꯧꯔꯛꯑꯅꯨ." ꯑꯃꯅ ꯑꯃꯨꯛ ꯍꯥꯏꯔꯛꯏ, "ꯉꯥꯏꯈꯣꯁꯦ, ꯐꯖꯕ ꯊꯤꯕꯒꯤ ꯋꯥꯒ ꯇꯣꯛꯑꯣ ꯑꯝꯇ꯫ ꯃꯧ ꯑꯁꯦ ꯃꯆꯤꯟꯕꯥꯜ ꯃꯌꯥꯗ ꯑꯆꯪꯕ ꯁꯝꯕ꯭ꯔꯨ ꯑꯃꯗꯤ ꯊꯨꯡꯏꯀꯣ, ꯃꯁꯤ ꯂꯥꯏꯔꯣꯏꯍꯩ." ꯑꯃꯅ ꯑꯃꯨꯛ ꯍꯥꯏꯔꯛꯏ, "ꯉꯁꯤꯅ ꯉꯁꯤ ꯑꯣꯏꯈ꯭ꯔꯦ, ꯍꯌꯦꯡ ꯂꯨꯍꯣꯡꯕ ꯅꯨꯃꯤꯠꯇꯗꯤꯅꯦ ꯃꯥꯡꯒꯣꯜ ꯗꯥꯏꯔꯤ ꯀꯥꯈꯠꯂꯛꯄꯗ ꯏꯕꯦꯜꯂꯩ, ꯅꯪꯅ ꯃꯥꯒꯤ ꯈꯣꯡꯕꯤꯗꯣ ꯁꯨꯔꯨ ꯁꯨꯔꯨ ꯅꯩꯊꯠꯀꯗꯕꯅꯤꯀꯣ." ꯑꯃꯅ ꯑꯃꯨꯛ ꯍꯥꯏꯔꯛꯏ, "ꯅꯣꯛꯅꯤꯡꯕ ꯋꯥꯔꯤ ꯑꯃ ꯂꯩ꯫ ꯑꯩꯅ ꯂꯨꯍꯣꯡꯕꯗ ꯏꯅꯦꯝꯕꯣꯛꯀꯤ ꯈꯣꯡꯕꯤꯗꯣ ꯑꯩꯅ ꯅꯦꯠꯂꯦ꯫ ꯑꯩꯗꯤ ꯈꯔ ꯃꯩꯔꯧ ꯍꯦꯟꯖꯤꯟꯈ꯭ꯔꯕ ꯈꯪꯗ꯭ꯔꯦꯅꯦꯍꯦ꯫ ꯈꯨꯖꯤꯟ ꯄꯨꯝꯗꯅ ꯑꯣꯛꯇꯣꯏꯕ ꯁꯤꯔꯝꯗꯥꯏ ꯐꯥꯎ ꯍꯦꯛ ꯄꯜꯂꯤ." ꯏꯕꯦꯜꯂꯩꯅ, "ꯅꯪꯁꯨ ꯑꯗꯨꯒꯤ ꯃꯇꯥꯡꯗꯨꯃꯗꯤ ꯐꯖꯅ ꯅꯃꯤꯡ ꯆꯠꯈꯤꯕꯅꯤꯍꯦ, ꯈꯨꯜ ꯄꯨꯝꯕ ꯁꯦꯠ ꯀꯥꯏꯈ꯭ꯔꯤꯕꯅꯤ." ꯅꯨꯄꯤ ꯑꯗꯨꯅ, "ꯑꯣ, ꯀꯥꯏꯈ꯭ꯔꯁꯨꯅꯦ ꯀꯔꯤꯝꯇ ꯏꯀꯥꯏꯕꯤꯗꯦ. ꯏꯅꯦꯝꯕꯣꯛꯅ ꯁꯤꯗ꯭ꯔꯤ ꯐꯥꯎ ꯑꯩꯅꯅꯦ ꯑꯗꯨꯝ ꯉꯝꯂꯤꯁꯦ." ꯅꯨꯄꯤ ꯑꯃꯅ, "ꯑꯗꯣ ꯅꯪꯒꯤ ꯃꯧꯁꯤꯕꯨ ꯂꯩꯁꯥꯕꯤꯅꯦ ꯑꯗꯨꯉꯥꯏ, ꯃꯅꯥ ꯃꯉꯛꯇ ꯁꯅꯥ ꯃꯇꯠ ꯑꯃꯠꯇꯕꯨ ꯅꯞꯄ ꯎꯗꯦꯅꯦ." ꯅꯨꯄꯤ ꯑꯃꯅ, "ꯍꯥꯏꯔꯤꯕ ꯅꯪꯕꯨ ꯄꯨꯟꯁꯤꯒꯤ ꯅꯪꯒꯤꯅꯦꯅ ꯁꯅꯥ ꯃꯇꯠ ꯑꯃꯠꯇ ꯌꯥꯟꯖꯕ ꯐꯪꯂꯕ꯭ꯔꯣ?" "ꯑꯩꯕꯨꯗꯤ ꯐꯪꯗꯦ, ꯑꯗꯨ ꯑꯣꯏꯔꯁꯨ ꯃꯈꯣꯏꯗꯤ ꯂꯩꯁꯥꯕꯤꯅꯤꯗꯅ ꯐꯪꯐꯝ ꯊꯣꯛꯏ ꯍꯥꯏꯕꯅꯤ." "ꯅꯪꯗꯤ ꯂꯩꯁꯥꯗꯅ ꯃꯧ ꯑꯣꯏꯔꯛꯄ꯭ꯔꯣ?" ꯏꯕꯦꯜꯂꯩꯅ, "ꯑꯁ, ꯍꯧꯔꯛꯑꯕ꯭ꯔꯥ ꯅꯈꯣꯏꯅꯤꯒꯤ ꯍꯧꯅꯕꯤꯗꯣ? ꯇꯥꯅꯤꯡꯗꯦꯀꯣ. ꯏꯆꯥꯅ ꯅꯨꯄꯤ ꯆꯦꯜꯂꯛꯄꯒꯤ ꯁꯥꯎꯅ ꯃꯔꯣꯜ ꯑꯃ ꯁꯥꯎꯅꯤꯡꯕꯅꯤ." ꯅꯨꯄꯤ ꯑꯃꯅ, "ꯑꯣ, ꯀꯩꯁꯨ ꯈꯜꯂꯨꯔꯅꯣ. ꯅꯃꯧ ꯐꯪꯂꯕ ꯅꯄꯨꯟꯁꯤꯒꯤ ꯅꯨꯡꯉꯥꯏꯕ ꯂꯣꯏꯔꯕꯅꯤ. ꯅꯆꯥꯅꯨꯄꯥ ꯍꯥꯏꯔ ꯅꯃꯧꯒꯤ ꯑꯣꯏꯈ꯭ꯔꯅꯤ." ꯏꯕꯦꯜꯂꯩꯅ, "ꯑꯁ, ꯑꯩ ꯁꯨꯝ ꯁꯥꯎꯅꯤꯡꯂꯛꯑꯦꯗ. ꯏꯄꯥꯝꯗ ꯆꯠꯂꯒ ꯂꯩꯈ꯭ꯔꯁꯤꯔ ꯈꯪꯗꯦ. ꯑꯗꯨꯁꯨ ꯆꯞ ꯃꯥꯟꯅꯩ. ꯏꯄ꯭ꯋꯥꯁꯤꯡꯗꯣ ꯃꯧꯒꯤ ꯂꯣꯏꯅ ꯑꯣꯏꯔꯝꯃꯅꯦꯕ. ꯑꯩꯒꯤ ꯅꯨꯄꯥꯁꯨ ꯑꯩ ꯈꯛꯀꯤ ꯑꯣꯏꯔꯤꯕ ꯁꯨꯃꯥꯏꯅ." ꯅꯨꯄꯤ ꯑꯃꯅ, "ꯑꯣ, ꯀꯥꯟꯅꯔꯣꯏ ꯑꯗꯨꯅꯒ. ꯃꯧ ꯑꯁꯦ ꯅꯪꯒꯤ ꯅꯈꯥꯗ ꯊꯝꯅꯕ ꯍꯣꯠꯅꯒꯗꯕ. ꯌꯥꯔꯤꯕ ꯃꯈꯩ ꯅꯪꯒ ꯅꯆꯥꯅꯨꯄꯥꯒ ꯅꯛꯅꯅꯕ ꯍꯣꯠꯅꯒꯗꯕꯅꯤ." ꯅꯨꯄꯤ ꯑꯃꯅ, "ꯏꯁꯝ ꯁꯝꯅ ꯍꯥꯏꯔꯕꯗ ꯅꯆꯥꯅꯨꯄꯥꯒ ꯃꯧꯒ ꯍꯦꯛ ꯋꯥꯔꯤ ꯁꯥꯕ ꯇꯥꯔꯕ, ꯅꯪꯅ ꯅꯆꯥꯅꯨꯄꯥ ꯀꯧꯊꯣꯛꯀꯗꯕ. ꯊꯕꯛ ꯋꯥꯅ ꯍꯜꯂꯛꯄꯗ ꯅꯪꯅ ꯅꯆꯥꯅꯨꯄꯥꯁꯦ ꯅꯅꯥꯛꯇ ꯀꯧꯁꯤꯜꯂꯒ ꯋꯥꯔꯤ ꯁꯥꯗꯅ ꯂꯩꯒꯗꯕ. ꯃꯥꯒꯤ ꯆꯥꯛꯀꯁꯤ ꯅꯪꯅ ꯄꯤꯖꯒꯗꯕ. ꯈꯪꯉꯦꯗꯅ." "ꯈꯪꯈ꯭ꯔꯦꯗꯀꯣ ꯅꯪꯅ ꯁꯤꯒꯨꯝꯕꯒꯤ ꯃꯇꯥꯡꯗ ꯈꯪꯕꯁꯦ. ꯑꯗꯣ ꯅꯃꯧ ꯅꯨꯄꯤꯗꯨꯗꯗꯤ ꯅꯪꯅ ꯑꯩꯉꯣꯟꯗ ꯇꯥꯛꯂꯤꯕꯁꯦ ꯇꯧꯗ꯭ꯔꯕ꯭ꯔꯣ? ꯃꯥꯅ ꯅꯪꯕꯨ ꯅꯍꯥꯟꯁꯨ ꯄꯨꯝꯅ ꯌꯣꯠꯇꯧꯒꯤ ꯇꯧꯍꯧꯗꯥꯏ." "ꯑꯣ, ꯑꯩꯈꯣꯏꯒꯤ ꯃꯧꯗꯨꯗꯤꯅꯦ ꯍꯤꯡꯆꯥꯕꯤ. ꯑꯩꯒꯤ ꯁꯤꯒꯨꯝꯕ ꯆꯠꯅꯕꯒ ꯅꯠꯇꯦ. ꯃꯉꯣꯟꯗ ꯎꯔꯦꯗꯅ ꯃꯈ꯭ꯌꯥꯠꯇꯣ ꯅꯔꯨꯝ ꯌꯧꯕꯐꯥꯎ ꯁꯥꯡꯂꯤꯕꯗꯣ." ꯅꯨꯄꯤ ꯑꯃꯅ, "ꯍꯣꯏꯅꯦ, ꯑꯗꯨꯕꯨꯗꯤ. ꯊꯥꯏꯅ ꯃꯥ ꯆꯦꯜꯂꯛꯄ ꯌꯦꯡꯕ ꯂꯥꯛꯄꯗ ꯑꯩꯒꯤ ꯏꯁꯨ ꯅꯨꯄꯥ ꯑꯍꯜꯗꯣ ꯄꯣꯔꯒ ꯄꯨꯔꯛꯎꯗꯅ ꯑꯁ ꯑꯃꯨꯛ ꯇꯣꯏꯕ ꯀꯨꯝꯍꯩ ꯇꯥꯈ꯭ꯔꯕꯅꯤ. ꯅꯪꯒꯤ ꯅꯃꯧ ꯅꯨꯄꯤꯅ ꯅꯣꯛꯂꯛꯄꯗꯣ ꯃꯥꯗꯤ ꯎꯔꯨꯔꯕ ꯖꯥꯠꯅꯤꯗꯅ ꯀꯞꯄꯗ ꯊꯦꯝꯅꯕ ꯌꯥꯗꯗꯅ ꯏꯕ. ꯈꯪꯗꯦ, ꯑꯩꯒꯤ ꯏꯆꯥ ꯅꯨꯄꯥꯒꯤ ꯃꯃꯤꯠꯇꯣ ꯈꯣꯡꯕꯤꯗ ꯄꯥꯟꯕ꯭ꯔꯥ? ꯃꯥꯒꯤ ꯅꯨꯄꯤꯁꯦ ꯃꯁꯛ ꯊꯤ ꯍꯦꯛ ꯍꯥꯏꯔꯨꯔꯕ, ꯏꯃꯥ ꯈꯣꯡꯕꯤꯗꯤ ꯐꯖꯕꯅꯤ ꯍꯦꯛ ꯍꯥꯏꯔꯛꯀꯅꯤ. ꯑꯗꯣ ꯏꯁꯨꯁꯤꯡꯗꯤ ꯃꯕꯣꯛ ꯑꯩ ꯂꯧꯗꯅ ꯐꯖꯕꯅꯤꯍꯦ." ꯅꯨꯄꯤ ꯑꯃꯅ, "ꯃꯕꯣꯛ ꯂꯧꯗꯅ ꯀꯨꯆꯨꯁꯨ ꯀ꯭ꯋꯥꯛ ꯃꯥꯜꯂꯦꯗꯨꯅꯤ. ꯑꯗꯣ ꯏꯕꯦꯜꯂꯩ, ꯋꯥ ꯑꯃꯒ ꯍꯥꯏꯒꯦ. ꯃꯇꯝ ꯆꯨꯞꯄꯗꯅꯦ ꯅꯃꯧ ꯑꯁꯤ ꯃꯄꯥꯝꯗ ꯆꯠꯍꯟꯕ ꯌꯥꯗꯦ. ꯃꯄꯥꯝꯒꯤ ꯃꯤ ꯂꯥꯛꯄꯗ ꯃꯈꯣꯏꯒꯤ ꯀꯥꯗ ꯄꯨꯁꯤꯟꯍꯟꯕ ꯌꯥꯗꯦ. ꯁꯨꯃꯥꯡꯗꯅꯤ ꯈꯪꯗꯦ, ꯃꯥꯡꯒꯣꯜꯗꯅꯤ ꯈꯪꯗꯦ ꯐꯝꯍꯟꯗꯨꯅ ꯋꯥꯔꯤ ꯁꯥꯍꯟꯒꯗꯕ. ꯑꯗꯨꯒꯅꯦ ꯅꯪꯅ ꯂꯨꯝꯗꯨꯅ ꯑꯗꯨꯝ ꯇꯥꯒꯗꯕ." ꯁꯣꯝꯗ ꯏꯃꯨꯡꯗꯅꯤ ꯇꯥꯏꯕꯪ ꯃꯥꯅ ꯆꯦꯜꯂꯛꯂꯤꯕꯤ ꯂꯤꯛꯂꯥꯒꯤ ꯃꯅꯥꯛꯇ ꯐꯝꯂꯤ꯫ "ꯑꯍꯜ ꯌꯥꯝꯅ ꯂꯥꯛꯈꯤꯕꯅꯤ. ꯀꯩꯒꯤꯅꯣ? ꯅꯪꯅ ꯑꯩꯒꯤ ꯅꯥꯛꯇ ꯁꯨꯝ ꯂꯩꯔꯤꯁꯤꯅ? ꯆꯠꯂꯣ. ꯅꯃꯥꯟꯅꯕꯁꯤꯡꯒ ꯂꯩꯔꯨꯆꯣ. ꯆꯠꯂꯣ ꯍꯥꯏꯕꯅꯤ." "ꯏꯁ, ꯑꯩꯅꯗꯤ ꯈꯨꯜꯒꯤ ꯆꯥꯛ ꯆꯥꯗ꯭ꯔꯁꯨ ꯃꯤꯋꯥꯅ ꯄꯨꯛ ꯊꯟꯕꯤ ꯀꯥꯡꯕꯨꯁꯦ ꯂꯥꯛꯏ. ꯅꯇꯣꯝꯇ ꯇꯧꯐꯝ ꯈꯪꯉꯝꯃꯔꯣꯏꯅꯦ ꯆꯪꯉꯒ. ꯊꯣꯛꯈ꯭ꯔꯦ ꯉꯁꯥꯏꯅ. ꯅꯈꯣꯏ ꯏꯃꯥꯅ ꯂꯣꯏ ꯄꯨꯊꯣꯛꯑꯒ." "ꯑꯗꯣ ꯅꯉꯣꯟꯗ ꯀꯔꯤꯝꯇ ꯍꯥꯏꯔꯝꯗꯕ꯭ꯔꯣ?" "ꯍꯥꯏꯔꯝꯗꯦ. ꯑꯗꯨ ꯇꯥꯏꯕꯪ, ꯅꯈꯣꯏ ꯏꯃꯥꯁꯦ
ꯑꯩꯈꯣꯏꯅꯤꯅ ꯁꯨꯃꯥꯏꯅ ꯁꯦꯟ ꯆꯣꯡꯗꯅ ꯇꯧꯕꯁꯦ ꯀꯌꯥ ꯄꯥꯝꯗꯕ ꯃꯥꯜꯂꯤ ꯈꯪꯗꯦꯗ ꯃꯥꯅ ꯄꯥꯝꯒꯦꯔꯥ ꯄꯥꯝꯃꯣꯏꯔꯥ ꯑꯩꯈꯣꯏꯅꯤꯗꯤ ꯅꯨꯡꯁꯤ ꯄꯟꯊꯨꯡ ꯌꯧꯍꯧꯔꯦ ꯀꯩꯅꯣ ꯅꯈꯣꯏ ꯈꯨꯜꯒꯤ ꯅꯉꯣꯟꯗ ꯉꯥꯎꯖꯕ ꯊꯝꯕꯧ ꯆꯥꯕ ꯌꯥꯗꯕꯗꯣ ꯑꯗꯨꯗꯤ ꯊꯃꯣꯏ ꯀꯩꯍꯧꯔꯅꯤꯗꯣ ꯅꯪꯅ ꯑꯗꯨꯗ ꯍꯦꯛ ꯍꯥꯏꯔꯒ ꯂꯩꯔꯣ ꯀꯣꯏꯅꯔꯨꯕꯁꯨ ꯅꯠꯇꯕꯗꯨꯗ ꯀꯣꯏꯅꯕ ꯅꯠꯇ꯭ꯔꯁꯨ ꯃꯥꯅ ꯅꯈꯣꯏ ꯇꯥꯆꯧꯒ ꯇꯤꯟꯅꯁꯤꯜꯂꯒ ꯅꯉꯣꯟꯗ ꯄꯥꯝꯗꯅ ꯀꯣꯏꯌꯦꯡ ꯌꯦꯡꯉꯤꯗꯨꯗꯤ ꯏꯁ ꯃꯥꯅ ꯌꯥꯝ ꯎꯕꯒꯤ ꯃꯑꯣꯡꯗ ꯑꯗꯣ ꯅꯪ ꯍꯣꯔꯦꯟ ꯌꯨꯝꯗ ꯌꯧꯔꯒ ꯂꯨꯍꯣꯡꯕꯁꯦ ꯊꯨꯅ ꯍꯣꯡꯕꯤꯌꯨ ꯍꯥꯏꯒꯗꯕꯅꯤꯀꯣ ꯌꯥꯝ ꯀꯨꯏꯅ ꯂꯩꯕ ꯌꯥꯔꯣꯏꯕ ꯈꯪꯗꯦꯀꯣ ꯑꯩꯗꯤ ꯍꯥꯏꯕꯒ ꯉꯝꯖꯔꯣꯏ ꯀꯨꯏꯅ ꯌꯩꯊꯣꯛꯑꯕ ꯑꯃꯨꯛ ꯆꯦꯜꯂꯦ ꯈꯪ ꯌꯥꯔꯦ ꯆꯠꯂꯣ ꯅꯪ ꯂꯩꯗꯅ ꯑꯉꯥꯡꯁꯤꯡ ꯑꯝꯇ ꯆꯪꯉꯛꯇ꯭ꯔꯦ ꯍꯣꯏꯕ ꯑꯗꯣ ꯅꯪꯁꯦ ꯅꯍꯥꯟꯈꯩꯗꯒꯤ ꯉꯁꯤꯅ ꯍꯦꯜꯂꯦ ꯐꯖꯕ ꯑꯩꯈꯣꯏꯒꯤ ꯌꯨꯝ ꯌꯧꯔꯛꯑꯕꯩꯔꯥ ꯀꯩꯅꯣꯗꯤ ꯈꯪꯗꯦ ꯑꯁꯨꯝꯅ ꯂꯤꯛꯂꯥꯁꯨ ꯆꯠꯅꯕꯤ ꯃꯇꯨꯡ ꯏꯟꯅ ꯃꯌꯨꯝꯗ ꯊꯤꯟꯈꯤꯔꯝꯃꯤ ꯊꯥ ꯑꯃꯒꯤ ꯃꯇꯨꯡꯅꯤ ꯂꯨꯍꯣꯡꯕ ꯅꯨꯃꯤꯠꯅꯤ ꯂꯤꯛꯂꯥ ꯑꯃꯗꯤ ꯇꯥꯏꯕꯪ ꯃꯈꯣꯏ ꯑꯅꯤꯁꯨ ꯂꯨꯍꯣꯡꯕ ꯂꯣꯏꯔꯗꯨꯅ ꯂꯤꯛꯂꯥ ꯅꯨꯄꯥ ꯃꯌꯨꯝꯗ ꯊꯤꯜꯂꯛꯂꯝꯃꯤ ꯃꯥꯡꯒꯣꯜ ꯀꯥꯈꯠꯀꯦ ꯍꯥꯏꯅ ꯃꯈꯣꯡ ꯊꯥꯡꯒꯠꯄꯗꯗꯤ ꯏꯕꯦꯂꯩꯅ ꯍꯩꯁ ꯈꯣꯡꯕꯤ ꯅꯦꯠꯂꯨ ꯍꯥꯏꯕꯅꯤ ꯀꯔꯣꯝꯗ ꯂꯩꯈ꯭ꯔꯦ ꯈꯣꯡꯕꯤꯗꯨ ꯎꯗꯦꯅꯦ ꯂꯩꯔꯦ ꯅꯦꯠꯀꯦ ꯆꯨꯝꯅꯗ ꯅꯦꯠ ꯆꯨꯝꯅ ꯅꯦꯠꯊꯠꯀꯦ ꯈꯪꯕ꯭ꯔꯥ ꯑꯩꯌꯣꯃ ꯑꯁ ꯀꯌꯥꯝ ꯀꯟꯅ ꯅꯦꯠꯂꯛꯏꯅꯣꯕ ꯐꯒꯦ ꯈꯟꯕ ꯈꯪꯉꯤꯗꯅ ꯍꯅꯨꯕꯤꯗꯣ ꯑꯩꯌꯣ ꯑꯁ ꯀꯝꯗꯧꯏ ꯃꯧꯒꯤ ꯃꯈꯥꯗ ꯂꯩꯕ ꯃꯅꯦꯝ ꯍꯥꯏꯕꯗꯨꯗꯤ ꯑꯣꯏꯔꯔꯣꯏꯗꯅ ꯃꯁꯤꯅꯤ ꯑꯩꯅ ꯄꯥꯝꯖꯔꯤꯁꯦ ꯉꯥꯏꯍꯥꯛꯀꯤ ꯃꯇꯨꯡꯗꯤ ꯏꯕꯦꯂꯩ ꯍꯔꯥꯎꯅ ꯅꯨꯄꯤ ꯑꯃꯗ ꯄꯥꯎ ꯇꯝꯂꯤ ꯅꯈꯣꯏꯅ ꯅꯍꯥꯟ ꯍꯥꯏꯕꯗꯣ ꯅꯦꯠꯇꯤ ꯅꯦꯠꯍꯧꯔꯦ ꯏꯕꯦꯝꯃ ꯍꯦꯟꯖꯤꯟꯕ ꯉꯝꯒꯗꯕꯗꯤ ꯃꯥꯟꯗ꯭ꯔꯦꯕꯨ ꯐꯔꯦꯅꯦ ꯑꯗꯨꯅꯤꯗꯅ ꯈꯔꯁꯨ ꯇꯧꯒꯗꯕꯅꯤ ꯃꯧ ꯃꯈꯣꯏꯗꯅ ꯑꯩꯈꯣꯏꯗ ꯄꯪꯑꯣꯠꯇ ꯑꯣꯠꯄ ꯌꯥꯕ꯭ꯔꯣ ꯃꯣꯏꯒꯨꯝꯕꯅꯒ ꯏꯕꯦꯂꯩ ꯑꯩꯉꯣꯟꯗ ꯍꯦꯟꯖꯤꯟꯕ ꯌꯥꯕ ꯅꯠꯇꯦ ꯁꯤꯗꯒꯤꯗꯤꯅꯦ ꯊꯕꯛ ꯑꯃꯠꯇ ꯌꯥꯎꯔꯣꯏ ꯃꯤꯅꯥꯏ ꯂꯥꯛꯑꯗꯕꯨ ꯑꯩꯅ ꯀꯔꯤꯒꯤ ꯊꯕꯛ ꯌꯥꯎꯔꯨꯅꯤ ꯑꯩꯒꯤ ꯍꯥꯏꯕꯨ ꯂꯩꯀꯥꯏ ꯀꯣꯏꯕ ꯃꯤꯋꯥ ꯉꯥꯡꯕ ꯆꯠꯄ ꯈꯨꯠ ꯇꯥꯝꯗꯨꯅ ꯆꯥꯕ ꯁꯤꯈꯛ ꯑꯣꯏꯔꯅꯤ ꯅꯨꯄꯤ ꯑꯗꯨꯅ ꯍꯣꯏ ꯏꯕꯦꯂꯩ ꯏꯕꯦꯝꯃ ꯍꯥꯏꯔꯤꯕꯗꯨꯃꯛ ꯉꯝꯕ ꯑꯣꯏꯌꯨꯀꯣ ꯑꯗꯨꯗꯤ ꯑꯩ ꯆꯠꯅꯕ ꯇꯧꯔꯒꯦ ꯍꯩꯃ ꯏꯆꯦ ꯄꯣꯌꯦꯡꯗꯤ ꯄꯤꯔꯝꯗ꯭ꯔꯤꯌꯦ ꯑꯁꯨꯛ ꯆꯥꯎꯕ ꯕꯣꯔ ꯑꯃ ꯄꯤꯔꯝꯂꯕꯁꯤꯗꯤ ꯄꯣꯌꯦꯡꯕꯨ ꯍꯦꯟꯕ ꯌꯥꯔꯦ ꯀꯩꯗꯧꯔꯒꯦ ꯏꯆꯦ ꯁꯦ ꯂꯩꯇ ꯇꯧꯕꯅꯦꯕ ꯍꯣꯏꯗ ꯑꯩꯒꯤ ꯍꯥꯏꯕꯨ ꯃꯧꯁꯦ ꯑꯩꯒꯤ ꯏꯈꯥꯗ ꯊꯝꯕꯁꯤ ꯈꯛꯇꯅꯤ ꯁꯦꯜꯒ ꯗꯔꯀꯥꯔ ꯇꯥꯗꯦ ꯄꯤꯔꯅꯨ ꯑꯗꯣ ꯍꯌꯦꯡ ꯅꯪꯒꯤ ꯅꯆꯥ ꯂꯨꯍꯣꯡꯕꯗꯁꯨ ꯅꯪꯅ ꯑꯩꯉꯣꯟꯗ ꯄꯤꯔꯝꯂꯤꯕ ꯕꯣꯔꯁꯦ ꯁꯤ ꯑꯣꯏꯅ ꯍꯦꯛꯇ ꯍꯜꯂꯛꯂꯒꯦꯀꯣ ꯇꯥꯏꯕꯪꯒꯤ ꯀꯥꯗꯅꯤ ꯂꯤꯛꯂꯥ ꯁꯨꯛꯇꯣꯛꯇꯨꯅ ꯐꯝꯃꯤ ꯀꯩꯗꯧꯔꯒꯦ ꯅꯪꯅ ꯄꯤꯁꯨꯝꯒ ꯃꯨꯛ ꯁꯝꯅꯔꯒ ꯐꯝꯂꯤꯕꯗꯨꯅ ꯉꯁꯤ ꯑꯩꯈꯣꯏꯅꯤꯒꯤ ꯂꯨꯍꯣꯡꯕ ꯅꯨꯃꯤꯠꯁꯤꯗ ꯍꯔꯥꯎꯒꯗ꯭ꯔꯥ ꯍꯥꯏꯔꯒ ꯄꯤꯁꯨꯝꯗꯪ ꯁꯝꯖꯤꯟꯅꯔꯤꯁꯦ ꯐꯔꯕꯅꯤ ꯇꯨ ꯈꯣꯡꯕꯤꯁꯤ ꯌꯦꯡꯉꯣꯕ ꯅꯪꯒꯤ ꯈꯣꯡꯕꯤꯗꯨꯗꯤ ꯀꯛꯊꯨꯝꯕꯨ ꯃꯥꯜꯂꯤ ꯀꯩꯗꯧꯔꯕꯗꯨꯗꯤ ꯁꯤ ꯅꯣꯏ ꯅꯃꯥ ꯍꯤꯡꯆꯥꯕꯤꯗꯨꯅ ꯃꯪꯒꯣꯜ ꯀꯥꯈꯠꯂꯛꯄꯗ ꯅꯦꯠꯂꯤ ꯑꯩꯅꯗꯤ ꯐꯖꯅ ꯂꯩꯃꯤꯟꯅꯒꯦ ꯀꯥꯏꯅꯒ ꯈꯟꯕꯅꯦꯕ ꯈꯪꯉꯤꯗꯅ ꯑꯩꯈꯣꯏ ꯏꯃꯥꯁꯤꯗꯤꯅꯦ ꯀꯥꯟꯅꯗꯕꯗ ꯅꯨꯡꯁꯤꯗꯅ ꯑꯗꯨꯝ ꯂꯩꯃꯤꯟꯅꯕ ꯌꯥꯕꯗꯨꯗꯤ ꯑꯩ ꯌꯥꯝ ꯁꯥꯎꯅꯤꯡꯉꯦ ꯍꯥꯏꯁꯤꯅꯤ ꯃꯥꯅ ꯉꯁꯤ ꯅꯣꯛꯐꯦꯠꯀ ꯇꯧꯔꯒ ꯂꯩꯔꯤꯗꯣ ꯃꯥꯅ ꯉꯝꯃꯤ ꯃꯇꯥꯒꯨꯝ ꯅꯣꯛꯂꯤꯕꯅꯤ ꯇꯧꯖꯁꯅꯨ ꯀꯩꯗꯧꯔꯒꯦ ꯑꯍꯜ ꯑꯣꯏꯗꯅ ꯇꯧꯔꯤꯕꯅꯤ ꯑꯍꯜ ꯑꯣꯏꯒꯦꯔꯥ ꯑꯉꯥꯡ ꯑꯣꯏꯒꯦꯔꯥ ꯁꯨꯃꯥꯏꯅ ꯇꯧꯕꯕꯨ ꯀꯅꯥꯅ ꯍꯧꯅꯒꯦ ꯑꯌꯣ ꯑꯩꯅ ꯅꯈꯣꯏꯅ ꯌꯨꯝꯗ ꯂꯥꯛꯏꯁꯤꯕꯨ ꯁꯨꯃꯥꯏꯅ ꯇꯧꯅꯕ꯭ꯔꯣ ꯁꯥꯎꯔꯅꯨꯁꯦ ꯑꯩ ꯍꯌꯦꯡ ꯏꯃꯥꯗ ꯐꯖꯅ ꯍꯥꯏꯔꯒꯦ ꯌꯥꯔꯤꯕꯉꯣ ꯍꯌꯦꯡ ꯈꯠꯅꯕꯗꯅꯦ ꯅꯃꯥꯒꯤ ꯃꯤꯆꯪ ꯍꯦꯛ ꯆꯪꯂꯕ ꯑꯩꯅ ꯀꯩꯗꯧꯒꯦ ꯑꯣ ꯆꯪꯉꯣꯏꯌꯦ ꯆꯪꯉꯣꯏ ꯅꯪꯒꯤ ꯉꯥꯛꯇ ꯆꯪꯗꯣꯏꯅꯤ ꯅꯪꯅ ꯍꯥꯏꯔꯤ ꯃꯈꯩ ꯑꯩꯅ ꯂꯣꯏꯅ ꯌꯥꯗꯣꯏꯅꯤ ꯑꯁꯨꯝꯅ ꯊꯥ ꯈꯔ ꯍꯧꯈ꯭ꯔꯦ ꯏꯕꯦꯂꯩꯒꯤ ꯁꯥꯔꯩꯗ ꯈꯥꯡ ꯂꯥꯛꯄ ꯉꯝꯗꯗꯨꯅ ꯂꯤꯛꯂꯥꯁꯨ ꯍꯧꯖꯤꯛꯇꯤ ꯃꯆꯤꯟ ꯌꯥꯝꯅ ꯈꯨꯝꯂꯝꯃꯤ ꯏꯕꯦꯂꯩ ꯀꯣꯏꯕ ꯆꯠꯄ ꯌꯥꯕ ꯆꯠꯂꯨꯔꯒ ꯍꯟꯖꯤꯜꯂꯛꯄꯗꯗꯤ ꯏꯕꯦꯂꯩꯅ ꯇꯧꯔꯤꯁꯤ ꯌꯦꯡꯉꯨꯅꯦ ꯍꯧꯖꯤꯛ ꯐꯥꯎꯕ ꯂꯥꯏꯗꯨꯛ ꯊꯥꯟꯕꯒꯤ ꯀꯣꯟꯁꯦ ꯂꯧꯁꯤꯜꯂꯝꯗꯦꯕ ꯃꯌꯨꯝꯗꯒ ꯃꯃꯥ ꯃꯄꯥꯅ ꯀꯔꯤꯃꯇ ꯇꯥꯛꯂꯛꯇꯕ꯭ꯔꯥ ꯈꯪꯗꯦꯅꯦ ꯍꯩ ꯀꯅꯥ ꯂꯩꯒꯦ ꯀꯅꯥ ꯂꯩꯒꯦꯅꯦ ꯀꯩꯅꯣ ꯑꯁꯤꯅ ꯀ꯭ꯋꯥꯛ ꯇꯧꯅꯕ ꯈꯣꯡꯉꯛꯏꯁꯤꯅ ꯀꯩ ꯍꯥꯏꯒꯦ ꯏꯃꯥ ꯀꯩꯗꯧꯔꯒꯦ ꯀꯔꯤ ꯍꯥꯏꯒꯦ ꯀꯩꯅꯣ ꯍꯧꯖꯤꯛ ꯐꯥꯎꯕ ꯂꯥꯏꯗꯨꯛ ꯊꯥꯕꯒꯤ ꯀꯣꯟꯒꯁꯤ ꯂꯧꯁꯤꯟꯒꯦꯗꯤ ꯍꯥꯏꯗ꯭ꯔꯗꯅ ꯀꯥ ꯃꯅꯨꯡꯗꯨꯗ ꯀꯔꯤ ꯇꯧꯔꯤꯒꯦ ꯏꯃꯥ ꯀꯥ ꯃꯅꯨꯡꯗꯒꯤ ꯅꯠꯇꯤꯌꯦ ꯌꯦꯅꯈꯥꯗꯒꯤꯅꯦ ꯊꯣꯛꯂꯛꯏꯁꯦ ꯇꯥꯡꯅꯤꯡꯂꯦꯅꯤꯅ ꯄꯉꯥꯡꯗ ꯉꯥꯡꯒꯅꯨ ꯑꯣ ꯈꯪꯉꯤ ꯏꯕꯦꯝꯃ ꯁꯨꯅꯤꯡꯗꯕꯗꯣ ꯁꯨꯅꯤꯡꯗꯦꯁꯨ ꯍꯥꯏꯗꯦꯅꯦ ꯀꯃꯥꯏꯅ ꯍꯥꯏꯗꯣꯏꯅꯣ ꯏꯃꯨꯡꯁꯤꯗ ꯇꯧꯔꯤꯕ ꯊꯕꯛꯁꯤꯡꯁꯦ ꯑꯩ ꯍꯦꯛ ꯂꯥꯛꯄꯗꯒꯤ ꯑꯩꯅ ꯉꯥꯛꯇ ꯇꯧꯔꯤ ꯅꯠꯇ꯭ꯔꯣ ꯅꯪꯅ ꯀꯩꯗꯧꯔꯤꯕ ꯑꯩꯅ ꯀꯩꯗꯧꯗ꯭ꯔꯕ ꯐꯩ ꯍꯣꯔꯦꯟ ꯅꯨꯃꯤꯗꯥꯡꯗꯒꯤ ꯆꯥꯛ ꯑꯝꯇ ꯊꯣꯡꯂꯣ ꯑꯩꯅꯅꯦ ꯀꯩꯝꯇ ꯇꯧꯗꯦ ꯍꯥꯏꯕ ꯅꯠꯇ꯭ꯔꯣ ꯀꯅꯥ ꯊꯣꯡꯂꯒ ꯆꯥꯒꯦ ꯌꯦꯡꯉꯨꯅꯦ ꯃꯆꯤꯟ ꯑꯁꯤ ꯈꯨꯝꯕꯗꯤ ꯀꯌꯥꯗ ꯀꯜꯂꯤꯕꯅꯣ ꯈꯨꯝꯕꯗ ꯀꯜꯂꯤꯕ ꯑꯗꯨꯃꯥꯏꯅ ꯊꯕꯛꯇꯁꯨ ꯀꯜꯂꯗꯤ ꯐꯗꯧꯕ ꯏꯃꯥꯁꯨ ꯃꯤꯒꯤ ꯑꯁꯣꯏꯕ ꯊꯤꯗꯅ ꯉꯥꯡꯒꯗꯕꯒꯤ ꯁꯔꯨꯛ ꯊꯕꯛ ꯇꯧꯔꯗꯤ ꯐꯅꯌꯥꯝ ꯇꯧꯔꯅꯤ ꯀꯗꯥꯏꯗꯒꯤ ꯆꯤꯡꯒꯟꯕꯤꯅꯣ ꯑꯩꯒꯤ ꯏꯆꯥꯅꯨꯄꯥꯁꯤꯅ ꯄꯨꯔꯛꯂꯤꯕꯁꯤꯕꯣ ꯈꯨꯜ ꯑꯃꯒꯤ ꯈ꯭ꯋꯥꯏꯗꯒꯤ ꯃꯆꯤꯟ ꯀꯟꯕꯤꯅꯤ ꯃꯥꯅ ꯈꯜꯂꯒ ꯄꯨꯔꯛꯂꯤꯁꯦ ꯇꯧꯖꯁꯥꯏꯁꯤ ꯃꯁꯛꯁꯤꯒ ꯅꯨꯡꯁꯤꯗꯕꯅ ꯍꯅꯨꯕꯤ ꯃꯥꯅ ꯑꯩꯉꯣꯟꯗ ꯍꯦꯟꯖꯤꯟꯕ ꯌꯥꯅꯤ ꯀꯥꯏꯅꯒ ꯈꯜꯂꯤ ꯃꯥꯅ ꯉꯁꯤꯁꯨ ꯇꯥꯏꯕꯪꯗꯣ ꯅꯨꯡꯊꯤꯜ ꯊꯕꯛ ꯆꯠꯇ꯭ꯔꯕꯗꯨꯗ ꯏꯃꯨꯡꯗ ꯄꯣꯊꯥꯗꯨꯅ ꯂꯩꯔꯝꯃꯤ ꯂꯤꯛꯂꯥꯁꯨ
ꯊꯕꯛ ꯂꯣꯏꯔꯒ ꯀꯥꯗ ꯆꯪꯈꯤꯔꯝꯃꯤ ꯃꯃꯧ ꯅꯨꯄꯤꯅ ꯃꯆꯥꯅꯨꯄꯥꯒꯤ ꯃꯅꯥꯛꯇ ꯍꯦꯛ ꯆꯪꯈꯤꯕ ꯎꯕꯒ ꯏꯕꯦꯂꯩ ꯃꯆꯥꯅꯨꯄꯥꯕꯨ ꯀꯧꯔꯛꯂꯝꯃꯤ ꯇꯥꯏꯕꯪ ꯇꯥꯕ꯭ꯔꯥ ꯇꯥꯏꯕꯪ ꯅꯪ ꯁꯤꯗ ꯑꯝꯇ ꯂꯥꯎꯅꯦ ꯀꯧꯔꯛꯑꯅꯤ ꯅꯈꯣꯏ ꯅꯃꯥꯁꯤꯗ ꯏꯀꯣꯛ ꯑꯃꯇꯪ ꯑꯩꯅ ꯅꯪꯒꯤ ꯅꯅꯥꯛꯇ ꯍꯦꯛ ꯂꯩꯔꯕ ꯃꯥ ꯑꯗꯨꯝ ꯀꯧꯔꯛꯀꯅꯤꯕ ꯈꯪꯗ꯭ꯔꯦꯅꯦ ꯏꯃꯥꯅ ꯃꯔꯣꯜ ꯑꯃ ꯅꯪꯅ ꯃꯔꯣꯜ ꯑꯃ ꯀꯩꯅꯣ ꯅꯪꯅ ꯃꯔꯣꯜ ꯑꯃꯗꯤ ꯍꯥ ꯑꯩꯅ ꯀꯩꯗꯧꯔꯒꯦ ꯀꯅꯥꯅ ꯄꯨ ꯊꯥꯡꯕ ꯉꯝꯗꯣꯏꯅꯣ ꯃꯥꯅ ꯇꯧꯔꯤ ꯃꯌꯥꯝꯁꯦ ꯈꯨꯝꯃꯛꯇꯦꯅꯦ ꯇꯥꯏꯕꯪ ꯅꯪ ꯑꯩꯅ ꯀꯧꯔꯤꯁꯤ ꯇꯥꯗ꯭ꯔꯣ 이마 마 짝똑박이 포타닝에 하이든 뚱크레 그야이게 카리야 헉직 와이드 왕강나키브도 뚱크레바 하 가이드 왕강나리브노 이마스야 하누럭버시드 꼭베라 레르버 까이노 미 왕강드수 미등강 보이는 따르맛 호이마기 석다시가 까이노 꼭 아무르그 아묵성어수야 합시다 시드바 까이다시 마다 떠리브 옹부터우세 강리브 ꯉꯥꯛꯇꯅꯤ ꯑꯩꯁꯦ 나 ꯄꯪꯗꯦꯅꯦꯍꯦ ꯅꯈꯣꯏꯅ ꯋꯥ ꯉꯥꯡꯅꯈ꯭ꯔꯤꯕꯗꯣ ꯑꯩꯅ ꯇꯥꯔꯤꯕꯅꯤ ꯑꯗꯨꯒ ꯑꯩꯕꯨ ꯍꯅꯨꯕꯒꯤ ꯀꯣꯛ ꯌꯥꯗ꯭ꯔꯦ ꯀꯥꯏ ꯍꯩ ꯅꯨꯄꯥ ꯁꯨꯝꯕꯤꯌꯥ ꯏꯆꯥ ꯅꯨꯄꯥꯗꯣ ꯅꯪꯅ ꯁꯨꯝꯗꯅ ꯊꯝꯂꯕ ꯅꯠꯇ꯭ꯔꯣ ꯏꯃꯥ ꯇꯥꯅꯤꯡꯗꯦꯗ ꯃꯤꯅ ꯇꯨꯝꯖꯈꯤꯕꯁꯤꯕꯨ ꯑꯩꯅꯔꯣ ꯉꯁꯥꯏꯗꯒꯤ ꯅꯨꯃꯤꯠ ꯆꯨꯞꯄ ꯑꯃ ꯏꯃꯥꯒ ꯁꯨꯃꯥꯡꯗ ꯅꯨꯡꯁꯥ ꯌꯥꯏꯗꯅ ꯐꯝꯗꯨꯅ ꯂꯩꯕꯗꯣ ꯑꯗꯨꯗ ꯍꯩꯅꯍꯧꯗ꯭ꯔꯕꯣ ꯅꯣꯏꯍꯧꯗ꯭ꯔꯕꯕ ꯑꯣ ꯅꯪꯗꯤ ꯏꯃꯥ ꯏꯆꯥ ꯐꯝꯃꯤꯟꯅꯕꯁꯦ ꯀꯜꯂꯛꯇꯨꯅ ꯂꯩꯔꯤ ꯑꯣꯏꯔꯦ ꯑꯗꯨꯅꯔꯣ ꯅꯋꯥꯗꯣ ꯀꯥ ꯃꯅꯨꯡꯗꯒꯤ ꯊꯥꯗꯣꯛꯇ꯭ꯔꯤꯕꯗꯣ ꯑꯩꯅ ꯊꯥꯗꯣꯛꯇꯕ ꯅꯠꯇꯦ ꯅꯆꯥꯅ ꯊꯣꯛꯆꯗꯕ ꯃꯁꯤꯁꯨ ꯑꯩꯉꯣꯟꯗ ꯇꯥꯏꯅꯒꯦ ꯍꯥꯏꯔꯤꯕ꯭ꯔꯣ ꯏꯆꯥꯁꯦ ꯃꯃꯥ ꯑꯩꯅ ꯀꯧꯕꯗ ꯊꯣꯛꯂꯛꯇ꯭ꯔꯤꯕꯗꯣ ꯅꯪꯅ ꯅꯠꯇ꯭ꯔꯣ ꯅꯄꯥꯝꯒ ꯇꯥꯟꯅꯔꯒ ꯏꯆꯥꯁꯦ ꯁꯦꯝꯖꯤꯜꯂꯝꯃꯅꯤꯌꯦ ꯑꯗꯨꯒꯨꯝꯕꯒꯤ ꯋꯥꯈꯜꯗꯨꯗꯤ ꯅꯣꯡꯃꯇꯕꯨ ꯈꯟꯖꯔꯨꯗꯦ ꯏꯃꯥꯅ ꯑꯗꯨꯒꯨꯝꯕ ꯌꯥꯝ ꯈꯜꯂꯤꯗꯣ ꯏꯃꯥ ꯑꯣꯏꯅꯕꯨ ꯀꯤꯔꯤ ꯏꯇꯩ ꯏꯅꯥꯎ ꯀꯥꯏꯅꯅꯕ ꯁꯦꯝꯖꯤꯜꯂꯝꯒꯗ꯭ꯔꯅ ꯑꯔꯦ ꯀꯩꯗꯧꯔꯒꯦ ꯅꯨꯄꯤ ꯅꯪꯁꯨ ꯍꯦꯟꯃꯜꯂꯦꯀꯣ ꯍꯩ ꯆꯤꯟꯊꯤꯕꯤꯌꯥ ꯅꯪ ꯃꯄꯥꯜꯗ ꯊꯣꯛꯂꯛꯎ ꯅꯆꯤꯟꯗꯣ ꯎꯠ ꯋꯥꯏ ꯅꯣꯏꯒꯤ ꯊꯣꯛꯂꯛꯎꯅꯦ ꯃꯄꯥꯜꯗ ꯅꯈꯣꯏꯅ ꯃꯥꯁꯦ ꯑꯩꯅ ꯁꯨꯛꯅꯨꯡ ꯅꯨꯡꯁꯤꯗꯦ ꯍꯥꯏꯁꯤꯅꯤ ꯃꯁꯛꯁꯤ ꯌꯦꯡꯅꯤꯡꯗꯦꯕ ꯑꯗꯨꯕꯨ ꯑꯍꯜꯒ ꯆꯄꯦꯛ ꯃꯥꯟꯅꯔꯗꯝ ꯃꯥꯟꯅꯗ꯭ꯔꯗꯤ ꯀꯩꯅꯣ ꯁꯨꯝ ꯃꯥꯅ ꯉꯥꯡꯂꯒ ꯑꯩꯅ ꯇꯥꯔꯒ ꯂꯩꯌꯨ ꯍꯥꯏꯔꯣ ꯈꯔ ꯅꯨꯡꯁꯤꯅꯒ ꯉꯥꯡꯂꯕꯗꯤ ꯐꯩꯅꯦ ꯇꯣ ꯌꯥꯗ꯭ꯔꯦ ꯈꯪ ꯂꯩꯔꯕ ꯅꯠꯇ꯭ꯔꯣ ꯇꯥꯅꯤꯡꯗꯦ ꯅꯪꯁꯨ ꯅꯃꯥꯒꯤ ꯃꯤꯆꯪ ꯆꯪꯒꯅꯨ ꯑꯩ ꯁꯥꯎꯅꯤꯡꯉꯛꯇꯅ ꯏꯄꯥꯝ ꯆꯠꯈꯤꯅꯤꯀꯣ ꯉꯁꯤꯁꯨ ꯂꯤꯛꯂꯥ ꯁꯨꯃꯥꯡ ꯃꯇꯣꯟꯗ ꯐꯤ ꯁꯨꯔꯤ ꯏꯕꯦꯂꯩꯁꯨ ꯃꯣꯠꯂꯤ ꯈꯪꯗꯦ ꯃꯣꯠꯇꯦ ꯈꯪꯗꯦ ꯐꯤ ꯃꯌꯥꯝ ꯑꯃ ꯄꯨꯊꯣꯔꯛꯇꯨꯅ ꯊꯣꯔꯛꯂꯝꯃꯤ ꯁꯦ ꯐꯤꯁꯤꯡꯁꯦ ꯈꯔ ꯁꯨꯔꯝ ꯏꯃꯥ ꯑꯗꯨꯒꯤ ꯐꯤꯁꯤꯡꯗꯣ ꯑꯩꯅ ꯉꯔꯥꯡ ꯁꯨꯕꯗ ꯌꯥꯎꯔꯕꯅꯤ ꯑꯗꯨꯒ ꯐꯤ ꯌꯥꯝꯅ ꯌꯥꯜꯂꯝꯃꯤꯅꯤ ꯍꯣꯏ ꯏꯕꯦꯝꯃ ꯅꯁꯥꯅꯗꯤ ꯅꯥꯟꯕꯅꯤꯅ ꯅꯪꯅ ꯁꯨꯔꯤꯕꯁꯦ ꯁꯦꯡꯗꯕ ꯑꯗꯨꯅ ꯑꯃꯨꯛꯀꯁꯨ ꯍꯥꯏꯔꯤꯅꯤ ꯈꯪꯂꯕ꯭ꯔꯥ ꯃꯆꯤꯟꯁꯤ ꯈꯨꯝꯒꯗꯕꯒꯤ ꯍꯥꯟꯅ ꯉꯥꯏꯗꯅ ꯍꯦꯛ ꯂꯩꯔꯗꯅ ꯉꯔꯥꯡꯗ ꯑꯗꯨꯝ ꯐꯖꯅ ꯁꯨꯔꯒ ꯊꯝꯂꯝꯂꯕ ꯐꯤꯗꯣ ꯑꯃꯨꯛꯀ ꯍꯟꯅꯁꯨ ꯁꯨ ꯍꯥꯏꯔꯗꯤ ꯈꯨꯝꯕ ꯇꯥꯕ ꯌꯥꯝ ꯅꯥꯜꯂꯒꯅ ꯏꯁꯥ ꯅꯥꯟꯕꯤ ꯈꯨꯅꯤꯡ ꯀꯥꯏꯕꯤ ꯏꯔꯨꯖꯕꯗ ꯆꯥꯏꯊꯔꯒ ꯇꯣꯛꯄꯤ ꯏꯃꯥꯅ ꯍꯦꯛ ꯁꯨꯕꯤꯔꯣꯗꯅ ꯑꯩꯅ ꯇꯧ ꯍꯥꯏꯔꯗꯤ ꯀꯣꯛ ꯇꯧꯔꯣꯗꯅ ꯀꯩꯒꯤꯅꯣ ꯅꯪꯅ ꯅꯆꯤꯟꯒꯗꯣ ꯑꯃꯨꯛ ꯈꯨꯝꯗꯅ ꯂꯩꯔꯤꯕꯗꯤ ꯇꯧꯔꯣꯏ ꯑꯩꯁꯨ ꯉꯝꯗ꯭ꯔꯦ ꯊꯕꯛ ꯁꯨꯗꯕ ꯏꯃꯥꯗꯧꯅ ꯑꯩꯗꯤ ꯑꯗꯨꯝ ꯁꯪꯂꯒ ꯂꯩꯇꯤꯌꯦ ꯑꯗꯨꯅ ꯑꯁꯪꯕ ꯅꯪ ꯑꯗꯨꯝ ꯇꯧꯔꯣ ꯃꯁꯤꯒꯤ ꯃꯧꯁꯦ ꯃꯆꯤꯟꯁꯤ ꯀꯟꯈ꯭ꯔꯦꯅ ꯑꯩꯅ ꯉꯝꯒꯦꯁꯦ ꯅꯣꯡꯇ ꯍꯦꯛ ꯌꯥꯗꯦꯕ ꯃꯥꯅ ꯈꯨꯝꯗꯣꯔꯛꯄꯅ ꯍꯦꯛꯇ ꯍꯦꯟꯅꯦꯕ ꯃꯤꯅ ꯊꯕꯛ ꯑꯝꯇ ꯇꯧꯕ ꯎꯕ ꯌꯥꯗꯦ ꯑꯁꯣꯏꯕ ꯊꯤꯕ ꯉꯥꯡꯕ ꯆꯪꯂꯛꯑꯅꯤ ꯅꯈꯨꯠꯇꯨꯅ ꯅꯣꯡꯃꯇ ꯌꯥꯎꯔꯣꯏ ꯉꯥꯛꯇꯪ ꯐꯝꯕ ꯎꯔꯁꯨ ꯈꯠꯅꯕ ꯍꯧꯕ ꯑꯗꯨꯝ ꯆꯪꯂꯛꯀꯅꯤ ꯅꯠꯇꯦ ꯏꯃꯥꯅ ꯄꯥꯝꯃꯤꯁꯤꯕꯨ ꯀꯩꯅꯣ ꯅꯪꯅ ꯇꯧꯔꯤꯗꯨ ꯎꯕꯗ ꯃꯤꯠꯁꯦ ꯅꯥꯕ ꯑꯗꯨꯅꯅꯤ ꯑꯩꯅ ꯉꯥꯡꯂꯤꯕꯁꯦ ꯅꯌꯨꯝꯗꯗꯤ ꯀꯔꯤꯝꯇ ꯇꯥꯛꯂꯛꯇ꯭ꯔꯕꯅꯤꯅ ꯊꯕꯛ ꯑꯃꯠꯇ ꯇꯧꯕꯗ ꯀꯔꯤ ꯃꯑꯣꯡ ꯇꯥꯔꯤꯒꯦ ꯑꯗꯨꯅꯕꯨ ꯑꯩꯁꯨ ꯍꯥꯏꯖꯔꯤꯗꯅ ꯃꯑꯣꯡ ꯇꯥꯕ ꯃꯁꯥ ꯅꯥꯟꯕ ꯏꯃꯥꯅ ꯂꯣꯏꯅ ꯇꯧꯕꯤꯔꯣꯅ ꯑꯗꯨꯁꯨ ꯇꯧꯅꯤꯡꯗꯦꯗꯣ ꯊꯕꯛꯇꯣ ꯇꯧꯅꯤꯡꯗ꯭ꯔꯗꯤ ꯃꯤꯅ ꯇꯧꯕꯗ ꯉꯥꯡꯂꯅꯨ ꯑꯣ ꯏꯃꯨꯡꯁꯤꯗ ꯂꯦꯡꯂꯤ ꯄꯥꯜꯂꯤꯕ ꯄꯨꯝꯕ ꯑꯩꯅ ꯇꯧꯔꯝꯂꯤꯕ ꯉꯥꯛꯇꯅꯤ ꯍꯧꯖꯤꯛꯇꯤ ꯅꯪ ꯂꯥꯛꯑꯦ ꯑꯗꯨꯅꯅꯤ ꯑꯩꯅ ꯇꯧꯗ꯭ꯔꯤꯕꯁꯦ ꯇꯧꯗ꯭ꯔꯗꯤ ꯇꯨꯃꯤꯟꯅ ꯀꯣꯛ ꯃꯔꯩꯔꯣ ꯇꯥꯛꯑꯁꯨ ꯉꯥꯡꯂꯁꯨ ꯅꯆꯥ ꯅꯃꯧꯗ ꯅꯨꯡꯁꯤꯅ ꯉꯥꯡꯕ ꯁꯛꯄ ꯍꯥꯏꯕꯗꯨꯗꯤ ꯅꯉꯣꯟꯗ ꯁꯨꯛꯌꯥꯎ ꯌꯥꯎꯗꯦ ꯅꯕꯨꯛꯇꯣ ꯌꯥꯝ ꯐꯠꯇꯕ ꯇꯧꯔꯤ ꯅꯪꯁꯦ ꯅꯨꯡꯁꯤꯒꯦꯁꯤ ꯁꯨꯛꯉꯝ ꯍꯦꯛ ꯉꯝꯗꯦ ꯅꯆꯤꯟꯅ ꯃꯔꯣꯜ ꯑꯃ ꯀꯜꯂꯤꯕ ꯅꯨꯄꯥ ꯁꯨꯝꯕꯅ ꯃꯔꯣꯜ ꯑꯃ ꯍꯩꯔꯤꯕ ꯑꯩꯁꯨ ꯅꯪꯁꯦ ꯁꯨꯛꯅꯨꯡ ꯅꯨꯡꯁꯤꯗꯦ ꯌꯨꯝꯁꯤꯗ ꯂꯨꯍꯣꯡꯂꯛꯄ ꯅꯨꯃꯤꯠꯇ ꯅꯪꯅꯒꯤ ꯈꯣꯡꯕꯤ ꯅꯦꯠꯈꯤꯕꯗோ ꯃꯗꯨꯗꯒꯤꯅꯤ ꯑꯩꯅ ꯅꯪ ꯅꯨꯡꯁꯤꯈꯤꯗ꯭ꯔꯤꯕꯁꯤ ꯏꯁ ꯀꯌꯥꯗ ꯀꯥꯟꯅ ꯉꯥꯡꯂꯤꯕꯅꯣ ꯈꯣꯡꯕꯤ ꯅꯦꯠꯄꯒ ꯄꯜꯂꯒ ꯕꯦꯝꯃ ꯈꯣꯡꯕꯤꯗꯨꯗ ꯅꯦꯠꯄꯒꯤ ꯃꯍꯨꯠꯇ ꯀꯜꯂꯤꯕ ꯅꯆꯤꯟꯗꯣ ꯑꯗꯨꯅ ꯍꯦꯛ ꯅꯦꯠꯂꯝꯂꯕꯗꯤ ꯃꯇꯤꯛ ꯆꯥꯒꯗꯕꯅꯤ ꯍꯥꯏꯌꯣ ꯅꯣꯛꯄꯨ ꯅꯣꯛꯅꯤꯡꯉꯤ ꯍꯅꯨꯕꯤ ꯅꯪꯅ ꯑꯩꯉꯣꯟꯗ ꯀꯩꯗꯧꯕ ꯉꯝꯖꯗꯣꯏꯕ ꯅꯪꯅ ꯑꯗꯨꯒꯨꯝꯅ ꯐꯅ ꯇꯧꯔꯁꯨꯅꯦ ꯑꯩꯉꯣꯟꯗꯗꯤ ꯆꯟꯅꯔꯣꯏꯍꯦ ꯑꯩꯁꯨ ꯏꯕꯦꯂꯩꯅꯦ ꯌꯦꯡꯅꯕ ꯇꯥꯔꯦꯗꯅ ꯃꯧꯅꯥꯎ ꯅꯪꯅ ꯀꯌꯥꯝ ꯉꯝꯕ ꯍꯥꯏꯕꯗꯣ ꯏꯕꯦꯂꯩꯗꯣ ꯃꯥꯒꯤ ꯃꯥꯅꯖꯕꯤ ꯃꯤꯋꯥ ꯉꯥꯡꯕꯤꯁꯤꯡꯗꯨꯒ ꯄꯨꯟꯗꯨꯅ ꯐꯝꯂꯒ ꯃꯆꯥ ꯃꯃꯧꯒꯤ ꯃꯤꯋꯥ ꯉꯥꯡꯅꯔꯤ ꯁꯥꯈꯤꯅ ꯏꯕꯦꯂꯩ ꯅꯃꯧꯗꯨꯕꯨ ꯀꯔꯝ ꯇꯧꯔꯤꯒꯦ ꯏ ꯄꯥꯎꯒ ꯏꯇꯥ ꯇꯥꯗꯦꯗ ꯈꯣꯡꯕꯤ ꯅꯦꯠꯄꯗꯣ ꯏꯀꯥꯟ ꯀꯥꯟꯅꯗꯦꯗ ꯅꯣꯏꯕꯨ ꯑꯁ ꯃꯥꯅ ꯉꯝꯂꯒ ꯂꯩꯕꯗꯧꯅ ꯇꯧꯔꯤꯃꯤ ꯃꯆꯤꯟꯁꯦ ꯑꯩꯅ ꯑꯃ ꯉꯥꯡꯕ ꯂꯣꯏꯗ꯭ꯔꯤꯉꯩꯗ ꯃꯥꯅ ꯇꯔꯥꯃꯨꯛ ꯈꯨꯝꯃꯦꯕ
ꯑꯃꯨꯅ ꯑꯗꯨꯕꯨꯗꯤ ꯃꯇꯝꯒꯤ ꯃꯧꯅꯤꯗꯅ ꯆꯦꯜꯂꯛꯄꯗ ꯑꯩꯈꯣꯏꯅ ꯍꯥꯏꯗ꯭ꯔꯣ ꯃꯁꯤꯝꯕꯥꯜ ꯃꯌꯥꯗ ꯑꯁꯪꯕ ꯁꯝꯕ꯭ꯔꯨ ꯊꯨꯡꯉꯤ ꯌꯥꯝ ꯉꯛꯀꯅꯤꯗꯅ ꯉꯛꯏ ꯍꯥꯏꯐꯦꯠ ꯉꯛꯏ ꯀꯤꯕꯨ ꯀꯤꯀꯣ ꯏꯆꯥꯅꯨꯄꯥꯒꯁꯦ ꯃꯥꯅ ꯄꯨꯡꯁꯨꯝ ꯁꯨꯝꯈ꯭ꯔꯕ ꯖꯥꯠꯅꯤꯗ ꯃꯃꯥ ꯑꯩꯅ ꯄꯣꯛꯄꯅꯤꯒ ꯀꯥꯎꯈ꯭ꯔꯦ ꯁꯥꯈꯤꯅ ꯅꯣꯏꯒꯤꯗ ꯅꯠꯇꯦꯍꯦ ꯑꯩꯈꯣꯏꯒꯤꯁꯨꯅꯤ ꯀꯩꯅꯣ ꯏꯕꯦꯝꯃ ꯁꯦ ꯏꯆꯥꯅꯨꯄꯥꯅ ꯆꯥꯛ ꯊꯣꯡꯂꯒ ꯃꯇꯨꯒꯤ ꯄꯨꯈꯝꯗ ꯉꯥꯔꯧ ꯐꯨꯝꯃꯤ ꯋꯥ ꯂꯣꯏꯔꯦ ꯑꯃꯨꯅ ꯊꯥꯏꯅ ꯑꯩꯈꯣꯏꯅꯗꯤ ꯏꯌꯥꯗꯒꯤ ꯀꯣꯠꯂꯒ ꯃꯈꯣꯏꯗ ꯄꯤꯖꯔꯛꯂꯤꯕ ꯑꯗꯨꯒ ꯃꯣꯏꯅ ꯍꯧꯖꯤꯛꯅ ꯃꯇꯨꯒꯤ ꯑꯣꯏꯗꯅ ꯂꯩꯔꯦꯅꯦ ꯏꯕꯦꯜꯂꯩꯅ ꯂꯩꯔꯦ ꯃꯃꯥ ꯑꯩꯅ ꯀꯧꯕꯒꯁꯦ ꯇꯨꯡꯈ꯭ꯔꯦ ꯍꯥꯏꯖꯤꯜꯂꯤꯕꯅꯤ ꯑꯗꯒꯤ ꯃꯄꯥꯝꯒꯤ ꯃꯃꯥ ꯍꯤꯡꯁꯥꯕꯤꯗꯣ ꯂꯥꯛꯑꯅꯤ ꯏꯀꯥꯏꯕꯁꯤꯅ ꯈꯪꯈꯤꯗ꯭ꯔꯕ ꯅꯤꯅꯤꯗ ꯀꯥꯡꯗꯦ ꯂꯥꯛꯏꯕ ꯑꯗꯨꯒꯅꯦ ꯃꯆꯥꯅꯨꯄꯤꯁꯤꯒ ꯀꯥꯗ ꯖꯨꯖꯥ ꯀꯔꯤ ꯋꯥꯔꯤꯕꯨ ꯁꯥꯔꯤꯕꯅꯣ ꯈꯪꯗꯦ ꯑꯃꯨꯅ ꯃꯇꯝꯁꯤꯒꯤ ꯆꯠꯅꯕꯤꯔ ꯈꯪꯗꯦꯗ ꯑꯩꯈꯣꯏꯒꯤꯁꯨ ꯂꯣꯏꯅ ꯇꯧꯏ ꯑꯗꯨꯕꯨꯗꯤ ꯑꯩꯈꯣꯏꯁꯨ ꯏꯆꯥ ꯅꯤꯉꯣꯜꯒꯤꯗ ꯆꯠꯂꯒ ꯃꯔꯛꯇ ꯇꯧꯏ ꯇꯣꯏꯅꯒꯗꯤ ꯆꯠꯇꯦꯗ ꯏꯕꯦꯜꯂꯩꯅ ꯑꯩꯈꯣꯏꯅ ꯏꯆꯥꯅꯨꯄꯤꯒꯤꯗ ꯆꯠꯄꯕꯨꯗꯤ ꯌꯥꯕ ꯑꯗꯨꯗ ꯃꯧꯒꯤ ꯃꯃꯥꯅ ꯑꯩꯈꯣꯏꯅ ꯆꯒꯠ ꯂꯥꯛꯄꯗꯤ ꯂꯥꯛꯍꯟꯅꯤꯡꯗꯦꯗꯣ ꯁꯥꯈꯤꯅ ꯆꯨꯝꯃꯤ ꯑꯩꯈꯣꯏꯅ ꯏꯆꯥꯒꯤꯗ ꯆꯠꯄꯗꯤ ꯃꯈꯣꯏꯒꯤ ꯐꯅꯕ ꯉꯥꯛꯇꯅꯦ ꯍꯥꯏꯔꯤꯕ ꯑꯗꯨꯒ ꯃꯧꯒꯤ ꯃꯃꯥꯅ ꯂꯥꯛꯄꯗꯤꯅꯦ ꯅꯅꯦꯝꯕꯣꯛꯁꯤ ꯑꯗꯨꯅꯤꯒ ꯑꯇꯥꯅꯤꯒ ꯑꯃꯨꯅ ꯕꯦꯝꯃ ꯅꯣꯏꯒꯤꯗꯨꯗ ꯅꯠꯇꯦꯗꯣ ꯏꯁꯥꯒꯤ ꯂꯧ ꯂꯩꯖꯔꯤ ꯂꯧꯁꯤꯗꯒꯤ ꯊꯣꯛꯂꯛꯄ ꯆꯦꯡ ꯐꯧ ꯆꯥꯕꯁꯤꯁꯨ ꯃꯈꯣꯏꯅ ꯊꯥꯛꯄꯗꯧꯅ ꯉꯥꯡꯉꯤ ꯋꯥꯅꯤ ꯁꯥꯈꯤꯅ ꯑꯗꯨꯗꯤ ꯍꯥꯏꯕ ꯌꯥꯗ꯭ꯔꯣ ꯅꯈꯣꯏ ꯅꯄꯥꯝꯗꯒꯤ ꯅꯃꯥ ꯅꯄꯥꯗꯨ ꯎꯜꯂꯛꯄ꯭ꯔꯥ ꯍꯥꯏꯗꯅ ꯑꯁ ꯑꯗꯨꯕꯨ ꯍꯦꯟꯕ ꯀꯌꯥꯅꯤ ꯍꯥꯏꯔꯤꯕꯁꯦ ꯑꯗꯨꯕꯨꯅꯦ ꯏꯋꯥ ꯂꯧꯕꯤꯗꯤ ꯉꯥꯡꯊꯣꯔꯛꯄꯗ ꯑꯃꯨꯛ ꯇꯣꯏꯕ ꯇꯥꯕꯒ ꯉꯝꯕ ꯅꯠꯇꯦ ꯁꯥꯈꯤꯅ ꯏꯆꯥ ꯏꯃꯧꯁꯤꯡꯁꯦ ꯐꯠꯁꯨ ꯐꯠꯈꯤꯗ꯭ꯔꯦ ꯑꯍꯜꯅꯤ ꯍꯥꯏꯗꯅ ꯑꯩꯈꯣꯏꯅ ꯋꯥꯞꯇꯒ ꯍꯥꯏꯔꯨꯕꯁꯤ ꯃꯣꯏꯅ ꯇꯥꯕꯤꯕ ꯅꯠꯇꯦꯕ ꯏꯕꯦꯜꯂꯩꯅ ꯊꯥꯏꯅ ꯑꯩꯈꯣꯏꯅ ꯌꯨꯝ ꯄꯥꯜꯂꯛꯄꯗꯗꯤ ꯏꯃꯥ ꯏꯄꯥꯅ ꯅꯅꯦꯝ ꯅꯀꯨꯒꯤ ꯌꯥꯅꯕ ꯆꯠꯂꯨ ꯍꯥꯏꯗ꯭ꯔꯣ ꯍꯧꯖꯤꯛ ꯃꯇꯝꯗꯗꯤ ꯅꯅꯦꯝ ꯅꯀꯨꯗꯒꯤ ꯉꯝꯅ ꯄꯥꯜꯂꯨ ꯍꯥꯏꯅꯔ ꯃꯥꯜꯂꯦ ꯑꯃꯨꯅ ꯈꯪꯗ꯭ꯔꯦꯗ ꯃꯇꯝꯁꯦ ꯍꯅꯨꯕꯤ ꯑꯩꯈꯣꯏ ꯍꯤꯡꯗꯧ ꯂꯨꯔꯦ ꯑꯗꯨꯕꯨꯗꯤ ꯅꯈꯣꯏꯁꯨ ꯍꯅꯨꯔꯛꯈꯤꯅꯤꯗꯅ ꯑꯗꯨꯀꯥꯟꯗ ꯂꯣꯏꯅ ꯈꯪꯖꯔꯁꯅꯤ ꯃꯣꯏ ꯂꯤꯛꯂꯥ ꯃꯄꯥꯝꯗ ꯂꯥꯛꯂꯝꯃꯤ ꯂꯤꯛꯂꯥꯒꯤ ꯃꯄꯥꯝꯗꯅꯤ ꯊꯣꯏꯕꯤꯅ ꯕꯦꯝꯃ ꯅꯪꯕꯨ ꯆꯠꯅꯕ ꯇꯧꯔꯣꯅꯦ ꯊꯦꯡꯈ꯭ꯔꯅꯤ ꯏꯃꯥ ꯑꯗꯨꯝ ꯆꯠꯇꯧ ꯂꯩ ꯀꯩꯅꯣ ꯈꯪꯗꯦ ꯄꯪꯇꯥꯅ ꯇꯥꯜꯂꯗꯅ ꯍꯩꯃ ꯇꯥꯟꯕ ꯅꯠꯇꯦꯅꯤ ꯅꯪꯕꯣ ꯊꯦꯡꯅ ꯍꯜꯂꯕꯗꯤ ꯅꯅꯦꯝ ꯍꯣꯏꯅ ꯅꯨꯡꯉꯥꯏꯔꯣꯏꯅꯦ ꯃꯥꯅ ꯌꯨꯝꯗ ꯂꯩꯇꯕꯗꯤ ꯌꯥꯕ꯭ꯔꯣ ꯃꯥꯒ ꯅꯪꯒ ꯆꯥꯡꯗꯝꯅꯕ ꯌꯥꯕ ꯅꯠꯇꯦ ꯑꯍꯜꯒ ꯃꯥꯟꯅꯒꯅꯨꯀꯣ ꯅꯈꯣꯏ ꯍꯌꯦꯡ ꯑꯍꯜ ꯑꯣꯏꯔꯒ ꯂꯣꯏꯅ ꯈꯪꯂꯛꯀꯗꯧꯔꯤꯕꯅꯤ ꯑꯍꯜ ꯑꯣꯏꯔꯁꯨꯅꯦ ꯃꯕꯨꯛ ꯌꯥꯝ ꯐꯠꯇꯕ ꯑꯃ ꯌꯥꯎꯔꯤꯌꯦ ꯑꯗꯨꯗꯅꯦ ꯑꯩꯅ ꯌꯥꯝ ꯅꯨꯡꯁꯤꯔꯤꯁꯦ ꯑꯗꯨꯝꯅ ꯍꯥꯏꯅꯨ ꯍꯥꯏꯔꯒ ꯅꯄꯨꯔꯣꯏꯕꯒꯤ ꯃꯃꯥꯗꯤ ꯅꯪꯒꯤꯁꯨ ꯅꯃꯥꯅꯤ ꯍꯥꯏꯗꯨꯅ ꯈꯟꯕ ꯉꯝꯒꯗꯕꯅꯤ ꯏꯃꯥ ꯃꯗꯨꯒꯤ ꯍꯅꯨꯕꯤꯗꯣ ꯅꯨꯡꯁꯤꯕ ꯌꯥꯕ ꯍꯅꯨꯕꯤ ꯅꯠꯇꯦ ꯃꯥꯒꯤ ꯁꯥꯔꯤ ꯈꯨꯀꯟꯗꯣ 이마는 ꯈꯪꯗ ꯇꯧꯔꯤꯅꯤ ꯑꯗꯣ ꯇꯞꯅ ꯂꯣꯏꯅꯔꯒ ꯂꯣꯏꯅ ꯐꯔꯛꯀꯗꯕ ꯉꯥꯛꯇꯅꯤ ꯑꯍꯜ ꯂꯃꯟꯅ ꯉꯥꯡꯕꯗ ꯅꯆꯤꯟ ꯄꯪꯈꯨꯝ ꯈꯨꯝꯒꯅꯨ ꯑꯗꯨꯒꯨꯝꯕꯗꯣ ꯏꯃꯥ ꯌꯥꯝꯅ ꯍꯩꯅꯗꯦ ꯃꯤꯅꯁꯨ ꯅꯃꯥ ꯅꯄꯥꯅ ꯀꯔꯤꯃꯇ ꯇꯥꯛꯄꯤ ꯇꯝꯕꯤꯔꯛꯇꯕ꯭ꯔꯥ ꯍꯥꯏꯗꯧꯔꯤꯕ ꯑꯣ ꯌꯥꯔꯦꯁꯦ ꯄꯥꯕꯗꯨꯅ ꯑꯃꯨꯛ ꯀꯥꯏ ꯆꯠꯈ꯭ꯔꯒꯦ ꯈꯪꯗꯦ ꯌꯨꯝꯗꯒ ꯂꯩꯅꯤ ꯈꯪꯗꯒꯩ ꯀꯣꯏꯆꯠ ꯆꯠꯂꯤꯕꯅꯤ ꯃꯥ ꯆꯠꯀꯦꯁꯨ ꯆꯠꯁꯅꯨ ꯀꯩꯅꯣ ꯌꯨꯝꯗ ꯂꯩꯔꯒ ꯃꯥꯅ ꯉꯥꯡꯕ ꯃꯌꯥꯝꯗꯣ ꯇꯥꯒꯗꯧꯒꯤ ꯁꯔꯨꯛꯄꯨꯗꯤ ꯆꯠꯈꯤꯕꯁꯤꯅ ꯐꯠꯇ꯭ꯔꯣ ꯑꯗꯨꯕꯨꯗꯤ ꯐꯩꯌꯦ ꯏꯃꯥ ꯏꯄꯦꯝꯃ ꯑꯗꯨ ꯇꯧꯔꯦ ꯑꯗꯥ ꯇꯧꯗ꯭ꯔꯦꯅ ꯅꯕꯨꯡꯗꯅ ꯃꯔꯣꯜ ꯑꯃ ꯉꯥꯡꯂꯤꯕ ꯑꯩꯉꯣꯟꯗꯅ ꯃꯔꯣꯜ ꯑꯃ ꯉꯥꯡꯂꯤꯕ ꯀꯣꯛꯀ ꯉꯥꯎꯕ ꯖꯥꯠꯅꯤꯗ ꯂꯤꯛꯂꯥꯅ ꯑꯩꯈꯣꯏ ꯇꯥꯆꯧꯁꯦ ꯅꯨꯄꯤ ꯑꯃ ꯊꯤꯖꯤꯟꯕꯤꯔꯁꯤ ꯅꯠꯇ꯭ꯔꯗꯤ ꯃꯥꯁꯨ ꯊꯕꯛ ꯃꯐꯝꯗꯒꯤ ꯍꯜꯂꯛꯅꯤꯡꯂꯔꯣꯏꯕ ꯃꯍꯥ ꯇꯧ ꯉꯝꯕꯤ ꯑꯃꯒ ꯊꯦꯡꯅꯔꯨꯔꯦ ꯆꯥꯕ ꯌꯥꯕ ꯆꯥꯊꯣꯛꯈ꯭ꯔꯒ ꯍꯧꯖꯤꯛꯅ ꯃꯋꯥ ꯅꯥꯏꯈ꯭ꯔꯦꯗꯅ ꯑꯗꯨꯒ ꯏꯆꯥꯗ ꯉꯥꯎꯆꯠꯅꯗꯅ ꯂꯩꯍꯧꯕ ꯑꯩ ꯈꯜꯂꯨꯔꯒꯅꯦ ꯌꯥꯝ ꯁꯥꯎꯅꯤꯡꯉꯤ ꯃꯥꯅ ꯃꯌꯨꯝ ꯄꯥꯜꯂꯤꯗꯣ ꯑꯇꯣꯝꯕꯤ ꯑꯣꯏꯔꯤꯅꯤ ꯀꯌꯥꯝꯕꯨ ꯅꯨꯡꯉꯥꯏꯅ ꯂꯩꯔꯝꯅꯤ ꯍꯥꯏꯒꯦ ꯀꯩꯁꯨ ꯈꯜꯂꯨꯔꯅꯨ ꯅꯨꯄꯥꯅꯤꯅ ꯑꯣꯛ ꯍꯦꯛ ꯃꯥꯜꯂꯗꯅ ꯐꯔꯦꯁꯦ ꯃꯥꯁꯨ ꯅꯨꯡꯉꯥꯏꯅ ꯂꯩꯖꯈꯤꯕ ꯑꯣꯏꯁꯅꯨ ꯑꯩꯈꯣꯏꯁꯨꯅꯦ ꯅꯕꯨꯡꯁꯤ ꯄꯥꯡꯕꯗꯤ ꯌꯥꯕ ꯅꯠꯇꯕꯅꯤꯅ ꯑꯊꯨꯕꯗ ꯅꯨꯄꯤ ꯑꯃ ꯊꯤꯕꯤꯅꯕ ꯇꯧꯔꯁꯤ ꯍꯣꯏ ꯏꯃꯥ ꯑꯩꯁꯨ ꯑꯩꯈꯣꯏ ꯇꯥꯆꯧꯒ ꯆꯥꯟꯅꯒꯗꯕ ꯂꯩꯕ꯭ꯔꯥ ꯌꯦꯡꯂꯛꯀꯦ ꯏꯃꯥꯁꯨ ꯏꯃꯥꯕꯣꯛ ꯍꯣꯏꯒ ꯈꯔ ꯇꯥꯟꯅꯔꯣ ꯄꯥꯕꯒꯁꯨ ꯇꯥꯟꯅꯔꯣ ꯅꯨꯃꯤꯗꯥꯡ ꯋꯥꯏꯔꯝ ꯑꯗꯨꯗ ꯂꯤꯛꯂꯥꯗꯨ ꯃꯌꯨꯝꯗ ꯍꯜꯂꯛꯂꯝꯃꯤ 이벨레이 사우나 망골다 팜두는 레이람 에이 낭가이코 아이나 가사이 낭곤다 나 팜드 쌀람 비야로이 하이라면 나트로 아두고 나가 쌀람이시 아이부 양 우시다버기 와니 짠니 로이실라가 톡라두부 쌀람 비야로이 시부 카이노 이마나 하나 해봐수 나때 예 낭디 하나 아이고다 싹가니 하이브로 하기라 하이로이라 쌀라디 쌀라 이 팜 짠빠시부 카이암 카이라게 나 육발라바 낭나 쌀닝이니다나 고시라시다 나 팜드 뻥뜨뜨 짠빠 야브로
Imana nasanupasi poktana saunaba yoglaiba asigumnane aisu ima ipana poktana chaunaba yoglaiban aduna chatningba matamda ima ipagi manakta satkani imana leikaida miwa ngangba satlamdaida nongmata aikhoida hairambro masila si kaya kantrabdo haikrabdo mase khumbado aina kadaida leikai koiduna miwa ngangba satli ha nang khazairu thajilu haibro imana khazai sida tharaga aina jagoi sadu leigadro khongthang khuding panagadabagi sarupudi tathongdum to masi ki mose yam enjilakadawri masi khangidang isanupada hatalakhisanu bama nasanupa halakla kaidawdoiba o nasanupado ai hinupani man engonda kaisu tawba ngamdoi nate hoine dubudi karibu tawba ngamnunige nangna sungkhrabane sungkhraba adunabu nangonda wanta haiba ngamjibani o aina sumbagi ngamdaba nati kanana chumbano kanana aranbano haibado loina khangba aduna wa ngangdaba kariya lamkik lamhaibi nangna kari summadana chummi kaino nongbata tawpham thokpai thau tawdaba numit yawde kanamtana akaibasu sasade adubune aingone hanjilakpani khak yaroi he is phaureda nang mangairene yamna thabak phamiga saradana thabak amata haidrikhai tawni khangdabi nangna aduna imana ngangjaningbagi tawgadaba dom leirabaduda ayapa sadana si tawga adu tawga haijabagini kaino bema tawgadaba leireidana chakpu ahin thongba yabro ha tanja menja haiba madi leibanine nangdi adu khangdene lengli paliba thabak pumnamak aina loina tawrabadine chakto ahin doirasu thongba tabani sangba kanda thabamta salamdaida chathuba hanjilakpa ongmata nungaiba phangkhidrabani kayaki matungni taibangsu thabak hanjilaklam hey nangaiko hek lakpaga natugi manakta hana sangnabu honaribadine saure hoi magi hongnabisi halakpasida lekta pothajage tawbaniba ado natugi manakta pothadradi yadrabra nang ima ai ka pothagi tawbani tupi manakta legi tawbanati karino khangdreda I koka gauriba gauni nama ibuna inthokuna thamle aduga nataina nauna naya higatana gaga tawduna leire madudadi nakoina nungaitana kanana nungaine ima nangse hanaga manaj maunga mataw nati ai kaido haino natu wara o khanglabra natu sina ngagliba sakliba mayamsia nang karimta haidene tadi tadana kai haidu ima nangna adum auramni aduna mana saura ngangli miyamto kariya nangna kari khangdana nangise natugi misang sangliba kaiduni ni ha nangbu aina wana yoglaklibasia nupi thiraga nupigi misang sangnabro aigi nupi sisune aigi ni na mama mapa loina hundomaga laini sida aina magi misang sangradi aisi pa puruidroima adu raga na natuga na khoini khak lehro ai chasakhrage kaisa toyoi madi o ipamda aisi ipam leye taningde daiba hanu thangna pam chatlaga imabu kana nusibidoino nusibigerا nusibiroira madu nangna kaisu ubiyo haide yumsidadi aibu kayam nungaina lege natu sigi wangang sangangne o taba ngamjadre ima ai gangis mani mada pangangda ngangsak payam natida taningde nangsu nata tawbaiganu aingonda na ama mangonda na ama misang sangi sawi ngangi segi harsu thajabide sida aina tawdisi kaino ma aigi nupisi ta thokro hairo asumna matam khara amasu haukiram likla sawsikti miro laklam ibe leidi mamongna thabak yaudana laikhibaduda sawningbana loiram likla phamungdaga phamduna leiba ngambanate ibe leina ngangba tabada kanana bo hawnabano miro leidanabu numi chupam phamungda kunduna leibasibo ekhoi sunya isa mari manga poklai noi dumai tawjaraktiani he taredana takhoina mana ngangi bayamse nakta pothabanga khangbanate aisu nungaidna hiplaga laibani natedana kari ekhoi mana khalisibo sumaina domne numit chupasiba gangda leidoi ai ipamna leijakragi usiyarida nangsu khara khang kamaina yumda leidoi sida sum lei ai gangda gi masi hanadagi kharaga matan tanna leire hausi henjili mi kanamta nangdongna tawba yawdenia sabadadi haksang ngamdaba leite suramdaida khaktani nangna naba ima kaino nangna ngangli mayamdu mi ngaktang haksang ngamdeda pothabasi pothabanga khanglar nama aina nangi nupida khara ngangbase tabada nang nupi misang sangba thokla ibani ni ha misang sangba sangdabagi wanati imagi na ongdo hemanba aduna ne aina haisi wakhaldo kita sukhal o wakhal khanba ngamba isa
ꯅꯪꯒꯤ ꯅꯨꯄꯤꯁꯤꯅ ꯇꯧꯔꯤꯕꯁꯤꯕꯨ ꯆꯨꯝꯂꯤꯕꯔꯣ ꯃꯕꯨꯛ ꯀꯪꯂꯤꯕꯁꯦ ꯃꯥ ꯈꯛ ꯅꯠꯇꯦꯌꯦ ꯑꯗꯨꯕꯨ ꯃꯥꯗꯤ ꯃꯇꯟ ꯇꯟꯗꯅ ꯀꯨꯟꯖꯤꯜꯂꯒ ꯂꯩꯌꯦ ꯑꯗꯨꯅꯅꯤ ꯑꯩꯅ ꯁꯥꯎꯔꯤꯕꯁꯦ ꯏꯃꯥ ꯅꯪꯁꯦ ꯅꯕꯨꯛ ꯑꯣꯟꯊꯣꯛꯅ ꯐꯠꯈꯤꯗ꯭ꯔꯦꯍꯦ ꯏꯃꯨꯡꯒꯤ ꯊꯕꯛꯁꯤꯡꯁꯦ ꯃꯥꯅ ꯉꯝꯕ ꯃꯇꯝꯗꯗꯤ ꯂꯣꯏꯅ ꯇꯧꯔꯤꯗꯨꯗꯤ ꯉꯝꯗꯗꯅ ꯅꯣꯡ ꯐꯥꯗꯣꯛ ꯍꯧꯒꯠꯇꯕꯗꯤ ꯌꯥꯏꯗꯅ ꯀꯃꯥꯏꯅ ꯌꯥꯗꯣꯏꯅꯣ ꯃꯥꯁꯤ ꯌꯨꯝꯁꯤꯒꯤ ꯃꯧꯅꯦ ꯃꯧ ꯃꯥꯅ ꯀꯨꯟꯗꯨꯅ ꯂꯩꯈ꯭ꯔꯕꯗꯤ ꯊꯕꯛꯁꯤꯡꯁꯤ ꯀꯅꯥꯅ ꯇꯧꯗꯧꯔꯤꯕ ꯃꯥꯁꯨ ꯃꯧ ꯅꯠꯇ꯭ꯔꯣ ꯏꯃꯥꯁꯨ ꯈꯔꯗꯤ ꯇꯧꯕ ꯌꯥꯏ ꯀꯩ ꯁꯨꯝ ꯉꯥꯡꯅꯔꯒ ꯃꯤꯒꯤ ꯌꯨꯝꯃꯥꯡꯗ ꯌꯥꯝ ꯏꯀꯥꯏꯖꯩꯀꯣ ꯇꯜꯂꯒꯅꯅꯦ ꯅꯪꯁꯨ ꯅꯇꯨꯁꯤ ꯄꯨꯔꯒ ꯀꯗꯥꯏꯗꯅꯣ ꯆꯠꯈ꯭ꯔꯣꯗꯅ ꯑꯩꯁꯨꯅꯦ ꯃꯤꯠꯁꯤ ꯌꯥꯝ ꯅꯥꯔꯦ ꯑꯗꯨꯅ ꯏꯇꯣꯝꯇ ꯂꯩꯖꯍꯧꯔꯒꯦ ꯑꯁ ꯏꯃꯥ ꯇꯥꯅꯤꯡꯗꯦꯀꯣ ꯑꯣꯏꯕ ꯌꯥꯒꯗꯕ ꯋꯥ ꯈꯔꯁꯨ ꯉꯥꯡꯅꯁꯦ ꯑꯣꯏꯔꯣꯏ ꯄꯥꯔꯣꯏꯗꯕ ꯉꯥꯛꯇ ꯑꯗꯒꯤ ꯉꯥꯏꯍꯥꯛ ꯂꯩꯔꯒ ꯆꯠꯈ꯭ꯔꯅꯤ ꯋꯥꯊꯤ ꯈꯔ ꯉꯥꯡꯉꯨꯔꯒ ꯌꯨꯝꯗ ꯍꯜꯂꯛꯂꯒ ꯅꯆꯥ ꯅꯃꯧꯗ ꯈꯠꯅꯕ ꯍꯧ ꯃꯁꯤꯗ ꯏꯃꯥꯅ ꯅꯨꯡꯉꯥꯏꯔꯤꯕꯁꯤꯕꯨ ꯀꯔꯤꯅꯣ ꯀꯔꯤ ꯅꯇꯨꯁꯤꯅꯤ ꯏꯁꯤꯟꯕ ꯋꯥꯅꯤꯅꯦ ꯅꯪꯅ ꯉꯥꯡꯂꯤꯕꯗꯣ ꯑꯩꯕꯨ ꯂꯩꯀꯥꯏ ꯀꯣꯏꯗꯅ ꯃꯤ ꯋꯥ ꯉꯥꯡꯗꯅ ꯂꯩꯔꯦ ꯁꯤꯅꯦꯕ ꯇꯝꯗ꯭ꯔꯁꯨ ꯈꯪꯉꯦ ꯊꯥꯏꯅꯗꯒꯤ ꯑꯗꯨꯃꯥꯏꯅ ꯑꯗꯨꯝ ꯇꯧꯔꯒ ꯂꯩꯔꯗꯨꯗꯤ ꯏꯃꯥ ꯑꯩꯗꯤ ꯍꯥꯏꯁꯤꯅꯦꯀꯣ ꯈꯠꯅꯕ ꯌꯥꯝ ꯍꯧꯔꯛꯀꯅꯨ ꯑꯩ ꯃꯤꯒꯤ ꯃꯃꯥꯡꯗ ꯌꯥꯝ ꯏꯀꯥꯏ ꯅꯨꯃꯤꯗꯥꯡꯅꯤ ꯏꯕꯦꯂꯩ ꯅꯍꯥꯟ ꯃꯈꯩ ꯆꯥꯛ ꯊꯣꯡꯂꯨꯗ꯭ꯔꯒ ꯍꯟꯗꯛ ꯅꯣꯡ ꯅꯤꯅꯤ ꯑꯃꯨꯛ ꯆꯥꯛ ꯊꯣꯡꯕꯁꯤꯗ ꯃꯀꯣꯛꯀ ꯏꯉꯥꯎ ꯉꯥꯎꯔꯝꯃꯤ ꯁꯣꯝꯗ ꯀꯥ ꯃꯅꯨꯡꯗ ꯇꯥꯏꯕꯪꯒꯤ ꯃꯇꯩ ꯃꯅꯥꯎꯁꯨ ꯋꯥꯔꯤ ꯁꯥꯔꯤ ꯊꯕꯛ ꯑꯃꯅ ꯁꯨꯕ ꯌꯥꯕ ꯅꯠꯇꯦꯀꯣ ꯅꯪꯅ ꯆꯥꯅꯤꯡꯕꯗꯣ ꯑꯩꯉꯣꯟꯗ ꯂꯣꯏꯅ ꯍꯥꯏꯒꯗꯕꯅꯤ ꯑꯩꯅ ꯇꯥꯜꯂꯤꯕ ꯁꯦꯜꯁꯦ ꯍꯧꯖꯤꯛꯇꯤ ꯅꯃꯥꯅ ꯆꯥꯅꯕꯅꯤꯅꯦ ꯊꯝꯐꯝ ꯑꯃꯠꯇ ꯈꯪꯗꯕꯁꯤꯕꯨ ꯃꯁꯤꯒꯤ ꯀꯣꯟꯒꯁꯦ ꯂꯪꯊꯣꯛꯀꯦꯗ ꯍꯩ ꯑꯇꯩ ꯇꯧꯗ꯭ꯔꯁꯨ ꯃꯥ ꯆꯥꯛ ꯊꯣꯡꯕꯁꯤꯗꯗꯤ ꯍꯧꯒꯠꯂꯛꯄ ꯌꯥꯏꯗꯅ ꯑꯗꯨꯁꯨ ꯅꯠꯇꯦ ꯌꯥꯎꯔꯔꯣꯏ ꯅꯈꯣꯏꯅꯃ ꯁꯛꯇꯥꯁꯤꯒ ꯅꯣꯡ ꯅꯤꯅꯤꯗꯪꯒ ꯃꯥꯅ ꯆꯥꯛ ꯊꯣꯡꯕꯁꯤꯐꯥꯎ ꯏꯍꯣ ꯇꯧꯕ ꯇꯜꯂꯦ ꯑꯩꯗꯤ ꯃꯥꯏ ꯋꯥꯕꯨ ꯇꯧꯁꯨꯅꯨ ꯀꯩꯅꯣ ꯇꯥꯔꯨ ꯅꯪꯁꯨ ꯅꯪ ꯊꯣꯛꯄ ꯑꯗꯨꯝ ꯅꯨꯡꯉꯥꯏ ꯂꯩꯊꯣꯛ ꯅꯪꯁꯦ ꯃꯅꯥ ꯄꯪꯕ ꯅꯨꯄꯤ ꯑꯣꯏꯅ ꯍꯦꯛ ꯂꯧꯖꯔꯝꯂꯕꯗꯤ ꯐꯒꯗꯕ ꯀꯣꯟꯒ ꯂꯣꯏꯅ ꯀꯣꯞꯇꯅ ꯂꯣꯏꯔꯝꯃꯅꯤ ꯇꯥꯕꯒ ꯉꯝꯖꯗ꯭ꯔꯦꯗ ꯑꯩꯗꯤ ꯊꯥꯏꯅꯗꯤ ꯁꯨꯃꯥꯏꯅ ꯀꯩꯁꯨ ꯇꯧꯔꯝꯗꯕꯅꯤ ꯑꯗꯨꯕꯨ ꯍꯧꯖꯤꯛ ꯑꯍꯜ ꯑꯣꯏꯁꯤꯜꯂꯛꯄꯩꯔ ꯀꯩꯅꯣ ꯄꯨꯔꯥ ꯍꯦꯟꯖꯤꯟꯈ꯭ꯔꯦ ꯑꯗꯣ ꯑꯩ ꯀꯩꯅꯣꯝꯇ ꯍꯥꯏꯒꯦꯅ ꯀꯩꯅꯣ ꯍꯥꯏꯌꯨꯅꯦ ꯑꯩ ꯌꯨꯝꯗ ꯃꯇꯝ ꯈꯔ ꯂꯩꯔꯨꯒꯦ ꯑꯉꯥꯡꯁꯤ ꯎꯅꯕ ꯂꯣꯏꯔ ꯃꯇꯨꯡꯗ ꯂꯥꯛꯂꯒꯦ ꯏꯃꯥꯅ ꯁꯨꯃꯥꯏꯅ ꯇꯠꯇꯅ ꯊꯤꯅ ꯉꯥꯡꯕꯁꯦ ꯑꯩ ꯌꯥꯝ ꯅꯨꯡꯉꯥꯏꯇꯦ ꯀꯩꯅꯣ ꯂꯤꯛꯂꯥ ꯅꯪꯅ ꯍꯥꯏꯗꯨꯕꯨ ꯏꯃꯥꯅ ꯈꯔ ꯉꯥꯡꯆꯩ ꯇꯧꯕꯒꯤ ꯅꯪ ꯑꯩꯕꯨ ꯊꯥꯗꯣꯛꯇꯨꯅ ꯆꯠꯂꯒꯦ ꯍꯥꯏꯔꯕ ꯑꯩ ꯅꯪꯕꯨ ꯊꯥꯗꯣꯛꯇꯨꯅ ꯆꯠꯂꯒꯦ ꯈꯟꯕꯒꯤ ꯅꯠꯇꯦ ꯅꯪꯁꯨ ꯑꯩꯅ ꯌꯨꯝꯗ ꯂꯩꯔꯕꯗꯤ ꯑꯩꯒꯤ ꯅꯥꯛꯇ ꯂꯥꯛꯑꯣꯏꯗ꯭ꯔꯣ ꯁꯨꯃꯥꯏꯅ ꯇꯧꯔꯤꯉꯩꯗ ꯁꯥꯎꯅꯤꯡꯕꯁꯦ ꯌꯥꯝ ꯐꯠꯇꯦ ꯍꯥꯏ ꯑꯗꯨꯅ ꯏꯃꯥꯅ ꯉꯥꯡꯕꯁꯤ ꯇꯥꯔꯗꯤ ꯑꯩ ꯁꯨꯝ ꯁꯥꯎꯅꯤꯡꯅ ꯂꯩꯔꯅꯤ ꯑꯗꯨꯒꯤ ꯍꯥꯏꯕꯅꯤ ꯑꯁ ꯑꯩ ꯀꯩ ꯍꯥꯏꯗꯣꯏꯅꯣ ꯈꯪꯗꯦꯗ ꯀꯩꯁꯨ ꯈꯟꯒꯅꯨ ꯊꯥ 8-9 ꯈꯛꯇꯅꯤ ꯀꯩꯗꯧꯔꯒꯦ ꯌꯥꯝꯅ ꯀꯨꯏꯒꯗꯕꯁꯨ ꯅꯠꯇꯕꯁꯤꯗ ꯑꯁ ꯂꯤꯛꯂꯥ ꯑꯗꯨ ꯅꯨꯡꯉꯥꯏꯔꯣꯏꯗ ꯃꯤꯅꯁꯨ ꯀꯩꯀꯩ ꯉꯥꯡꯅꯅꯤꯕ ꯁꯤꯗ ꯁꯨꯝ ꯂꯩꯌꯨ ꯀꯩꯗꯧꯔꯒꯦ ꯑꯩꯁꯨ ꯍꯛꯆꯥꯡꯁꯦ ꯌꯥꯝꯅ ꯉꯝꯗꯦ ꯀꯔꯤꯝꯇ ꯆꯥꯕꯁꯨ ꯌꯥꯗꯦ ꯑꯩꯅ ꯊꯣꯛꯇꯨꯅ ꯏꯃꯥꯒꯤ ꯃꯇꯦꯡ ꯄꯥꯡꯕ ꯉꯝꯃꯣꯏ ꯃꯔꯛꯁꯤꯗ ꯏꯃꯥꯅ ꯉꯥꯡꯒꯗꯧ ꯃꯌꯥꯝꯗꯣ ꯑꯩ ꯁꯨꯝ ꯇꯥꯔꯒ ꯂꯩꯕ ꯇꯜꯂꯤ ꯃꯤꯅ ꯀꯩꯕꯨ ꯍꯥꯏꯅꯗꯣꯏꯅꯣ ꯁꯤꯗꯗꯤ ꯃꯤꯔꯣꯜ ꯂꯩꯇꯕꯅꯤꯅ ꯃꯇꯝ ꯈꯔ ꯌꯨꯝꯗ ꯂꯩꯔꯤꯅꯦ ꯍꯥꯏꯔꯒ ꯂꯣꯏꯔꯦ ꯐꯔꯦ ꯅꯪꯅ ꯑꯗꯨ ꯌꯧꯅ ꯂꯦꯞꯂꯕꯗꯤ ꯅꯨꯃꯤꯠ ꯑꯐꯕ ꯑꯃ ꯌꯦꯡꯂꯒ ꯆꯠꯅꯕ ꯇꯧꯔꯁꯤ ꯑꯗꯨꯒ ꯑꯩꯅ ꯊꯕꯛ ꯍꯜꯂꯛꯄꯗꯅꯦ ꯅꯅꯥꯛꯇ ꯅꯨꯃꯤꯠ ꯈꯨꯗꯤꯡꯒꯤ ꯉꯥꯏꯍꯥꯛ ꯆꯪꯂꯝꯂꯒꯦ ꯍꯣꯏ ꯃꯔꯛꯁꯤꯗ ꯏꯃꯥꯁꯦ ꯑꯃꯨꯛꯇꯪ ꯋꯥꯈꯜ ꯇꯥꯍꯜꯂꯛꯄ ꯉꯝꯕ꯭ꯔꯥ ꯌꯦꯡꯂꯁꯤ ꯅꯍꯥꯟ ꯅꯪꯅ ꯇꯧꯕ ꯃꯥꯅ ꯁꯤꯡꯊꯥꯅꯈꯤꯗꯕ ꯊꯕꯛꯁꯤꯡꯗꯣ ꯃꯥꯁꯨ ꯈꯪꯖꯔꯁꯅꯤ ꯑꯗꯣ ꯅꯪꯁꯨ ꯆꯥꯛ ꯏꯁꯤꯡ ꯅꯤꯡꯊꯤꯅ ꯆꯥꯎꯀꯣ ꯅꯣꯡ ꯐꯥꯗꯣꯛ ꯊꯕꯛ ꯆꯠꯂꯝꯗꯥꯏꯗ ꯆꯥꯛ ꯆꯥꯕ ꯅꯪꯗ꯭ꯔꯁꯨ ꯑꯩꯈꯣꯏꯗ ꯑꯗꯨꯝ ꯆꯪꯉꯣ ꯍꯣꯏ ꯅꯪꯁꯨ ꯆꯥꯅꯤꯡꯕ ꯆꯥꯒꯗꯕꯅꯤꯀꯣ ꯍꯧꯖꯤꯛꯀꯤ ꯃꯇꯝꯗ ꯆꯥꯅꯤꯡꯕ ꯆꯥꯍꯧꯗ꯭ꯔꯗꯤ ꯍꯌꯦꯡ ꯑꯉꯥꯡꯗꯣ ꯃꯇꯤꯟ ꯇꯥꯏ ꯍꯥꯏꯕꯅꯤ ꯏꯁ ꯌꯥꯝ ꯈꯪꯉꯤꯗ ꯃꯊꯪꯒꯤ ꯅꯨꯃꯤꯠꯇ ꯂꯤꯛꯂꯥꯁꯨ ꯃꯄꯥꯝꯗ ꯆꯠꯈꯤꯔꯝꯃꯤ ꯏꯕꯦꯜꯂꯩ ꯃꯃꯧ ꯅꯨꯄꯤꯅ ꯆꯠꯈꯤꯕꯗꯨꯗ ꯃꯆꯤꯟꯗ ꯉꯥꯡꯉꯤ ꯍꯟꯕꯨ ꯍꯜꯂꯛꯇ꯭ꯔꯗꯤ ꯋꯥꯏ ꯑꯃ ꯁꯪꯂꯅꯤ ꯃꯁꯛ ꯑꯁꯦ ꯌꯦꯡꯁꯨ ꯌꯦꯡꯅꯤꯡꯈꯤꯗ꯭ꯔꯦ ꯃꯇꯟ ꯇꯟꯗꯅ ꯃꯄꯥꯝꯁꯤꯗ ꯃꯥꯅ ꯅꯥꯁꯤꯟꯗꯔꯒ ꯆꯠꯂꯤꯕꯅꯤꯅꯦ ꯑꯁꯦ ꯃꯊꯤꯕꯣꯡ ꯐꯝꯖꯥ ꯆꯥꯕꯈꯛ ꯄꯥꯝꯕꯒꯤꯅꯦ ꯁꯤ ꯇꯥꯏꯕꯪ ꯅꯨꯃꯤꯠ ꯈꯨꯗꯤꯡꯒꯤ ꯃꯥꯒꯤ ꯅꯨꯄꯤꯒꯤ ꯃꯅꯥꯛꯇ ꯂꯥꯛꯂꯝꯃꯤ ꯑꯁꯨꯝꯅ ꯂꯤꯛꯂꯥꯅ ꯃꯄꯥꯝꯗ ꯂꯩꯕꯁꯤ ꯊꯥ ꯑꯃꯔꯣꯝ ꯍꯥꯏꯔꯛꯂꯤ ꯏꯕꯦꯜꯂꯩꯗꯤ ꯑꯍꯜ ꯊꯪꯗ ꯋꯥꯕꯅ ꯂꯣꯏꯕ ꯍꯥꯏꯕꯗꯨ ꯑꯣꯏꯔꯝꯃꯤ ꯍꯦ ꯅꯪꯕꯨ ꯑꯩꯅ ꯋꯥꯔꯤꯕꯁꯦ ꯌꯦꯡꯗꯨꯅ ꯑꯗꯨꯝ ꯍꯦꯛ ꯂꯩꯗꯀꯣ ꯑꯩꯅ ꯂꯧꯁꯤꯟꯕꯤꯔꯣ ꯑꯩ ꯍꯤꯡꯖꯅꯤꯡꯗ꯭ꯔꯦ ꯄꯦꯜꯂꯦ ꯑꯩ ꯍꯤꯡꯕꯒ ꯑꯩ ꯑꯁ ꯏꯃꯥ ꯂꯩꯔꯁꯨ ꯆꯥꯎꯏ ꯂꯩꯇ꯭ꯔꯁꯨ ꯆꯥꯎ ꯑꯩ ꯀꯩꯗꯧ ꯍꯥꯏꯕ ꯑꯩꯅ ꯁꯥꯎꯅꯤꯡꯗꯅꯅꯦ ꯅꯨꯄꯤ ꯃꯄꯥꯝꯗ ꯌꯥꯍꯧ ꯏꯟꯈꯤꯅꯤꯀꯣ ꯏꯆꯥꯗꯤ ꯅꯨꯄꯤ ꯃꯄꯥꯝꯗ ꯍꯥꯟꯅꯗꯒꯤ ꯌꯥꯝ ꯂꯩꯅꯤꯡꯅ ꯂꯩꯔꯝꯃꯤ ꯋꯥ ꯑꯣꯏꯅ ꯂꯩꯖꯈ꯭ꯔꯣꯅ ꯑꯩꯗꯤ ꯅꯍꯥꯟꯅ ꯂꯩꯖꯈ꯭ꯔꯣ ꯍꯥꯏꯔꯤꯗꯨꯗꯤ ꯅꯁꯛꯁꯤꯡꯗꯣ ꯁꯨꯛꯌꯦꯡ ꯌꯦꯡꯅꯤꯡꯗ꯭ꯔꯦ ꯑꯩ ꯀꯣꯛ ꯂꯩꯈ꯭ꯔꯗꯤ ꯅꯨꯃꯤꯠ ꯈꯨꯗꯤꯡꯒꯤ ꯀꯞꯇꯅ ꯀꯧꯕ ꯑꯃꯨꯛ ꯂꯥꯛꯀꯅꯤ ꯇꯥꯅꯤꯡꯗꯦꯍꯦ ꯆꯠꯈ꯭ꯔꯣ
ꯅꯇꯨ ꯁꯨꯅꯤꯡꯗꯕꯤꯗꯨꯁꯨ ꯆꯠꯈ꯭ꯔꯦꯗꯅ ꯅꯨꯡꯉꯥꯏꯕ ꯄꯥꯝꯗꯅ ꯅꯪꯁꯨ ꯏꯅꯈ꯭ꯔꯣ ꯃꯤ ꯃꯁꯥ ꯉꯝꯗꯕꯗꯨꯗ ꯏꯃꯥꯒꯤ ꯁꯔꯤꯗꯣ ꯈꯥꯡꯕ ꯉꯝꯗꯗꯅ ꯆꯠꯈ꯭ꯔꯤꯗ ꯃꯥꯅ ꯆꯠꯂꯤꯗꯣ ꯏꯁ ꯃꯇꯨꯁꯦ ꯁꯨꯅꯤꯡꯗꯦꯗꯤ ꯍꯥꯏꯅꯤꯡꯗ꯭ꯔꯗꯅ ꯑꯩꯉꯣꯟꯗꯒꯤ ꯏꯔꯥꯜꯗ ꯁꯤꯔꯤꯕꯅꯤꯅꯦ ꯅꯪ ꯍꯧꯅꯨ ꯍꯩ 이몽기 타박 뿜바 너네 수람이두고 가만히 수닝대 아이들 아이기와 칼다디 타박 수닝주세 이마니는 칼리바디 카니 낭보디 나마 잉원더냐 마딱 좁바다 나 또니 헬리 레이크라바니 헬리 농부터 마나 아이기 타박 셋바 낭나바 짝 통둔 비자다바 누밋 야우디 마니 액짝 기분 누밋다기 이마나 농부터 이보 타박 셋바 낭나바 짝 통둔 비자바 카리야 나쁜 시도 ꯑꯩꯅꯗ ꯄꯤꯖꯔꯒ ꯆꯥꯎꯔꯛꯂꯤꯕ ꯅꯠꯇ꯭ꯔꯣ ꯍꯥ ꯑꯗꯨꯒ ꯅꯇꯨꯁꯤꯅ ꯊꯥ ꯈꯔ ꯅꯊꯤꯕꯣꯡ ꯆꯥꯅꯕ ꯊꯣꯡꯕꯗꯒꯤ ꯅꯃꯥ ꯑꯩꯉꯣꯟꯗꯒꯁꯦ ꯅꯪ ꯃꯅꯥ ꯄꯤꯗꯕꯒꯤ ꯋꯥꯅꯤꯅꯦ ꯍꯥ ꯃꯅꯥꯒꯁꯦ ꯃꯉꯣꯟꯗ ꯄꯤꯕꯒꯤ ꯋꯥꯅꯦꯕ ꯌꯥꯔꯤ ꯈꯠꯅꯔꯒꯨꯝꯁꯦ ꯅꯣꯡꯃꯗꯗꯤ ꯏꯃꯥ ꯏꯆꯥ ꯏꯪꯅ ꯆꯤꯛꯅ ꯂꯩꯃꯤꯟꯅꯁꯦ ꯃꯧꯁꯨ ꯂꯩꯇ꯭ꯔꯕꯅꯤꯅ ꯏꯃꯥ ꯍꯣꯔꯦꯟ ꯅꯨꯃꯤꯗꯥꯡꯗꯤ ꯉꯥ ꯂꯩꯔꯛꯀꯦ ꯊꯣꯡꯂꯒ ꯆꯥꯁꯤꯔꯣ ꯑꯣ ꯆꯥꯔꯣ ꯅꯈꯣꯏ ꯅꯅꯦꯝꯄꯣꯛꯇꯨꯒꯅꯦ ꯍꯦꯛ ꯆꯥꯃꯤꯟꯅꯔꯨꯔꯣꯏꯕꯨ ꯍꯣꯏ 누디네 누미당 이마 그기 싹 통로고 아이스로 하부르는 나시디 이베 레이도 마코이기 탕나버기다 인상 마나마시 크라 레이게 하이드나 락람 이세 따모 오 이세 따모 아이라 이예 이베 레이도 까리 하이게 하이브노 낭보 이세야 마나마시 기타 레이게 하이드나 락리버니 아도다 강다 파모고 이마우시 마밤나 세타우리 까리 기타 로이신 마 야우비기 마시노 비시마 모리게 미고는 와ꯀꯥꯡ ꯃꯀꯝ ꯖꯗ꯭ꯔꯤꯒꯩ ꯃꯃꯧꯁꯤꯅ ꯃꯊꯛ ꯀꯥꯔꯒ ꯅꯦꯠꯄꯤꯔ ꯃꯥꯜꯂꯦ ꯃꯤꯅ ꯃꯄꯥꯝ ꯆꯠꯄꯒꯤ ꯂꯣꯏꯁꯤꯟꯕꯕꯨ ꯃꯥ ꯌꯥꯎꯅꯤꯅꯤ ꯄꯛꯇꯕꯅ ꯊꯥꯖꯅ ꯏꯃꯥ ꯁꯤ ꯂꯣꯏꯅ ꯄꯨꯔꯣ ꯍꯥꯏꯔꯣ ꯁꯤꯗꯤ ꯌꯥꯝꯃꯜꯂꯦ ꯈꯔ ꯊꯅꯝꯂꯒꯦ ꯄꯨꯈ꯭ꯔꯣꯅꯦ ꯊꯝꯂꯝꯂꯅꯣ ꯅꯪꯅ ꯄꯨꯅꯕ ꯍꯥꯏꯗꯅ ꯏꯃꯥꯅ ꯂꯣꯏꯅ ꯂꯩꯔꯨꯔꯤꯕꯅꯤ ꯍꯥꯞꯆꯤꯜꯂꯣ ꯏꯃꯥ ꯆꯥꯛ ꯂꯣꯏꯔꯝꯂꯕꯅꯤ ꯏꯪꯈꯣꯜ ꯑꯗꯨꯝ ꯁꯨꯔꯒ ꯊꯦꯡꯅ ꯆꯥꯕꯗꯨ ꯇꯧꯔꯝꯒꯅꯨꯀꯣ ꯉꯔꯥꯡꯁꯨ ꯆꯥꯛ ꯌꯥꯎꯗꯗꯅ ꯀꯣꯛ ꯉꯥꯎꯏꯅ ꯇꯧꯔꯤꯗꯣ ꯊꯣꯡꯂꯝꯗ꯭ꯔꯕꯁꯨ ꯌꯥꯔꯕꯗꯨꯗ ꯅꯪ ꯋꯥꯅꯕꯅꯤ ꯅꯪꯅꯕ ꯀꯣꯏꯆꯦꯟ ꯆꯦꯟꯕꯗ ꯏꯃꯥꯅ ꯑꯗꯨꯝ ꯊꯣꯡꯂꯕꯁꯨ ꯌꯥꯕꯗꯣ ꯋꯥꯗꯦꯗ ꯑꯗꯣ ꯏꯃꯥ ꯍꯣꯔꯦꯟ ꯑꯩꯅ ꯍꯜꯂꯛꯄꯗ ꯀꯩꯊꯦꯜ ꯑꯆꯧꯕ ꯐꯥꯎꯔꯛꯇꯣꯏꯅꯤ ꯏꯃꯥꯅ ꯆꯥꯅꯤꯡꯕ ꯀꯩ ꯂꯩꯔꯛꯎꯒꯦ ꯀꯩꯊꯦꯜ ꯑꯆꯧꯕꯒꯤ ꯕꯣꯔꯥ ꯃꯆꯥꯗꯣ ꯑꯗꯣ ꯈꯔ ꯍꯦꯛ ꯂꯩꯔꯛꯎ ꯀꯨꯏꯔꯦꯗ ꯀꯩꯊꯦꯜꯒ ꯀꯥꯗꯕ ꯅꯨꯡꯕꯨ ꯅꯨꯡꯁꯤ ꯍꯣꯏ ꯑꯩꯅ ꯅꯍꯥꯟꯅ ꯊꯑꯣꯏꯒꯤ ꯆꯠꯂꯨꯁꯦꯗꯤ ꯌꯥꯗꯦ ꯏꯃꯥ ꯑꯩꯗꯣ ꯏꯆꯟ ꯇꯣꯝꯕꯤ ꯍꯣꯏꯗꯁꯨ ꯆꯪꯉꯝꯗꯣꯏꯅꯤ ꯏꯃꯥ ꯑꯩꯗꯣ ꯆꯪꯉꯨꯅꯨ ꯃꯁꯛꯇ ꯅꯨꯡꯁꯤꯗꯤ ꯅꯣꯡꯃꯇ ꯃꯄꯥꯝꯗ ꯂꯥꯛꯅꯤꯁꯨ ꯈꯪꯗꯦ ꯃꯃꯥ ꯃꯄꯥꯒꯁꯦ ꯀꯔꯤꯝꯇ ꯅꯨꯡꯁꯤꯗꯕ꯭ꯔꯥ ꯀꯔꯤꯅꯣ ꯏꯃꯥ ꯅꯪ ꯀꯔꯤ ꯆꯥꯔꯤ ꯀꯔꯤ ꯆꯥꯅꯤꯡꯉꯦꯅꯁꯨ ꯅꯣꯡꯃꯇ ꯍꯪꯗꯕ ꯏꯃꯥ ꯅꯪꯒꯤꯕꯨ ꯀꯔꯤ ꯋꯥꯠꯂꯤꯒꯦ ꯑꯩ ꯂꯩꯔꯤꯁꯤꯗꯤ ꯑꯩꯉꯣꯟꯗ ꯏꯃꯥꯅ ꯄꯥꯝꯕꯗꯣ ꯂꯣꯏꯅ ꯍꯥꯏꯌꯨꯁꯦ ꯑꯩꯅ ꯂꯣꯏꯅ ꯂꯩꯗꯣꯏꯅꯤ ꯀꯔꯤꯕꯨ ꯋꯥꯠꯂꯨꯅꯤ ꯏꯆꯥꯒ ꯏꯃꯧꯒꯅ ꯀꯔꯤꯝꯇ ꯋꯥꯠꯍꯟꯗꯦ ꯑꯗꯨꯕꯨ ꯃꯈꯣꯏꯒꯤ ꯃꯑꯣꯡꯗꯣ ꯅꯨꯡꯁꯤꯗꯕ ꯏꯃꯥ ꯇꯥꯆꯧꯁꯨ ꯉꯥꯏꯔꯦ ꯑꯩ ꯊꯣꯛꯅꯕ ꯇꯧꯔꯒꯦꯀꯣ ꯍꯣꯏ ꯅꯤꯡꯊꯤꯅ ꯆꯠꯂꯨꯀꯣ ꯅꯪꯒꯤ ꯍꯧꯅꯕꯤ ꯌꯧꯕꯒ ꯐꯝꯕꯣꯏ ꯐꯝꯗꯕꯣꯏ ꯁꯠ ꯍꯜꯂꯛꯄꯗꯨ ꯇꯧꯅꯨ ꯅꯦꯅꯥ ꯇꯥꯅ ꯅꯨꯃꯤꯗꯥꯡ ꯋꯥꯏꯔꯝ ꯍꯜꯂꯛꯎꯀꯣ ꯍꯣꯏ ꯏꯃꯥ ꯕꯦꯜꯂꯩ ꯅꯪꯒꯤ ꯏꯟꯁꯥꯡꯉꯩꯗꯣ ꯌꯦꯡꯉꯨꯔꯁꯤ ꯂꯥꯛꯑꯣ ꯀꯔꯤ ꯂꯩꯒꯦ ꯍꯥꯏꯕꯅꯣ ꯅꯪꯕꯣ ꯏꯆꯦ ꯀꯣꯕꯤ ꯈꯔ ꯂꯩꯒꯦ ꯌꯥꯝꯒꯗꯕ ꯅꯠꯇꯦꯗ ꯆꯥꯕꯤꯅꯕ ꯃꯤꯒ ꯌꯥꯎꯗꯦ ꯃꯧꯁꯨ ꯃꯄꯥꯝꯗ ꯂꯩꯈ꯭ꯔꯦ ꯏꯆꯥ ꯅꯨꯄꯥꯒ ꯑꯩꯈꯣꯏ ꯑꯅꯤꯗꯅꯤ ꯍꯣꯏꯅꯦ ꯑꯩꯁꯨ ꯑꯗꯨꯃꯥꯏꯅ ꯇꯥꯏ ꯍꯜꯂꯛꯈꯤꯔꯣꯏ ꯍꯥꯏꯕ꯭ꯔꯣ ꯅꯃꯧ ꯅꯨꯄꯤꯗꯨꯕꯣ ꯈꯪꯗ꯭ꯔꯦꯗ ꯏꯆꯦ ꯅꯈꯣꯏꯒꯤ ꯅꯃꯧꯒ ꯑꯩꯒꯤ ꯃꯧꯒꯗꯤ ꯊꯣꯛꯅꯁꯨ ꯈꯦꯠꯅꯈ꯭ꯔꯦ ꯑꯩꯈꯣꯏꯒꯤ ꯃꯧꯗꯤꯅꯦ ꯋꯥ ꯑꯝꯇ ꯅꯦꯅꯥ ꯇꯥꯅ ꯉꯥꯡꯅꯕ ꯌꯥꯕ ꯅꯠꯇꯦ ꯕꯦꯝꯃ ꯏꯆꯥ ꯏꯃꯧꯅ ꯐꯕ ꯍꯥꯏꯕꯁꯦ ꯑꯍꯜ ꯑꯣꯏꯕ ꯑꯩꯈꯣꯏꯅ ꯂꯣꯏꯅꯕꯒꯤ ꯃꯈꯥꯁꯨ ꯌꯥꯝ ꯄꯣꯟꯕꯅꯤꯀꯣ ꯑꯃꯨꯛꯇꯪ ꯅꯨꯡꯁꯤꯅ ꯂꯣꯏꯅꯕꯤꯗꯨꯅ ꯌꯦꯡꯉꯨ ꯑꯁ ꯑꯩꯈꯣꯏꯒꯤ ꯃꯧꯗꯨꯗ ꯑꯗꯨꯒꯤ ꯀꯥꯟꯅꯐꯝꯒ ꯈꯪꯒꯗꯕ ꯅꯠꯇꯦꯗ ꯏꯆꯦ ꯃꯥꯏ ꯕꯦꯝꯃ ꯃꯆꯤꯟꯅ ꯃꯔꯣꯜ ꯑꯃ ꯀꯜꯂꯤꯕ ꯉꯥꯡꯅ ꯁꯛꯅꯕꯒ ꯉꯝꯕ ꯅꯠꯇꯦꯃꯤ ꯈꯪꯗꯦ ꯅꯈꯣꯏꯒꯤꯗꯨꯅ ꯀꯔꯝ ꯇꯧꯕꯅꯣ ꯑꯩꯒꯤ ꯏꯃꯧꯁꯤꯗꯤ ꯏꯃꯧꯅꯤꯅ ꯊꯥꯒꯠꯄꯒꯤ ꯋꯥꯗꯤ ꯅꯠꯇꯦꯀꯣ ꯐꯗꯤ ꯐꯈ꯭ꯔꯦꯗ ꯅꯣꯡꯃꯇ ꯃꯅꯦꯝꯃꯩꯒꯤ ꯊꯃꯣꯏꯗ ꯅꯨꯡꯉꯥꯏꯔꯣꯏꯗꯕ ꯋꯥꯁꯨ ꯍꯥꯏꯗꯦ ꯅꯨꯡꯁꯤꯈ꯭ꯔꯦ ꯑꯩꯈꯣꯏꯒꯤꯗꯤ ꯉꯥꯡꯊꯣꯔꯛꯄ ꯈꯨꯝꯊꯣꯔꯛꯄꯁꯦ ꯁꯤꯈꯤꯗ꯭ꯔꯕ ꯏꯃꯧꯅꯤ ꯀꯥꯏꯅꯒ ꯋꯥꯒ ꯍꯥꯏꯒꯗꯕ ꯇꯜꯂꯦ ꯅꯨꯡꯁꯤꯅ ꯍꯥꯏꯔꯒ ꯌꯦꯡꯉꯨ ꯃꯈꯣꯏꯁꯨ ꯑꯉꯥꯎꯕꯤꯗꯤ ꯅꯠꯇꯦꯗꯅ ꯅꯨꯡꯁꯤꯅ ꯑꯗꯨꯝ ꯈꯨꯝꯃꯛꯀꯅꯤꯅꯦ ꯑꯩꯈꯣꯏꯅ ꯅꯨꯡꯁꯤꯕ ꯎꯠꯂꯤꯕ ꯃꯈꯩ ꯃꯈꯣꯏꯅꯁꯨ ꯑꯩꯈꯣꯏꯕꯨ ꯅꯨꯡꯁꯤꯒꯗꯧꯔꯤꯕꯅꯤ ꯁꯦꯁꯦ ꯅꯪꯒꯤ ꯀꯣꯕꯤ ꯍꯥꯏꯕꯗꯣ ꯁꯤꯗ ꯂꯩꯔꯦ ꯏꯆꯦ ꯁꯦꯜꯁꯤꯗꯒꯤ ꯂꯧꯕꯤꯍꯧ ꯌꯥꯔꯦ ꯄꯤꯔꯝꯃꯅꯨ ꯅꯣꯡ ꯐꯥꯗꯣꯛ ꯆꯔꯥ ꯑꯃ ꯆꯥꯕꯒꯤꯕꯨ ꯀꯔꯤꯒꯤ ꯁꯦꯜꯅꯣ ꯆꯠꯂꯣ ꯏꯕꯦꯂꯩꯗ ꯌꯨꯝꯗ ꯍꯜꯂꯛꯂꯕ ꯃꯇꯨꯡ ꯃꯍꯥꯛ ꯋꯥꯈꯜ ꯈꯟꯗꯨꯅ ꯐꯝꯃꯤ ꯁꯣꯝꯗ ꯂꯤꯛꯂꯥꯒꯤ ꯌꯨꯝꯗꯅꯤ ꯂꯤꯛꯂꯥꯒꯤ ꯃꯃꯥ ꯊꯣꯏꯕꯤꯁꯨ ꯃꯆꯥꯅꯨꯄꯤꯒꯤ ꯃꯅꯥꯛꯇ ꯆꯪꯂꯛꯂꯝꯃꯤ ꯁꯦ ꯍꯩꯁꯦ ꯈꯔ ꯆꯥꯁꯤꯜꯂꯨ
Ngarang ibungo taibungna pirambaduni. Ima aina haidro makhoi mamado mabuk yam fattabanina. Aina naupuriba angangse magi masu natraba. Nongmata asuk kuibase yumna lakrisi uredana. Bema nang sina marol ama ahal loibaduna satwa ngamdadana laktaba oiramasu yaine. Angamba ibungona numit khudingi laklibasidi adoirasu masu ahal amoina lakpam thokdro. Ai si magi mamau nupini kaigumba aina tauribase masa nupido oiramu yumdaga leiraroi. Taningdeko ꯑꯗꯨꯒꯨꯝꯕꯗ ꯈꯟꯗꯅ ꯑꯉꯥꯡ ꯑꯗꯣ ꯃꯕꯨꯛ ꯑꯃꯠꯇ ꯐꯔꯔꯣꯏ ꯈꯔꯁꯨ ꯈꯟꯗꯣꯛꯄ ꯇꯝꯃꯣ ꯐꯅ ꯃꯥꯒꯤ ꯃꯃꯧ ꯅꯨꯄꯤꯁꯦ ꯏꯃꯥꯅ ꯑꯣꯏꯅ ꯍꯦꯛ ꯑꯣꯏꯖꯔꯝꯕꯗꯤ ꯐꯒꯗꯕ ꯍꯧꯖꯤꯛꯀꯥꯟꯒꯤ ꯅꯍꯥꯟꯋꯥꯏꯁꯨꯅꯦ ꯅꯆꯤꯟꯁꯤ ꯀꯟꯈ꯭ꯔꯦ ꯃꯤꯅꯒ ꯃꯃꯥ ꯃꯄꯥꯅ ꯀꯔꯤꯝꯇ ꯇꯥꯛꯄꯤ ꯇꯝꯕꯤꯔꯛꯇꯕ ꯃꯥꯜꯂꯝꯗꯣꯏꯅꯤ ꯏꯃꯥ ꯋꯥꯍꯩꯒꯤꯁꯦ ꯅꯅꯦꯝꯕꯣꯛꯇꯣ ꯃꯥꯁꯨ ꯅꯃꯥꯒꯨꯝꯕꯤꯅꯤ ꯑꯍꯜꯅ ꯉꯥꯡꯕ ꯁꯛꯄꯕꯨ ꯐꯍꯟꯅꯤꯡꯕꯒꯤ ꯑꯗꯨꯝ ꯉꯥꯡꯖꯩꯕꯅꯤ ꯃꯤꯉꯣꯟꯗ ꯉꯥꯡꯅꯤꯡꯕ ꯌꯥꯕ ꯅꯠꯇꯦ ꯃꯁꯥ ꯃꯃꯧꯗ ꯉꯥꯡꯖꯕꯅꯤ ꯃꯁꯤꯗ ꯅꯈꯣꯏꯅ ꯄꯩꯊꯣꯛ ꯄꯩꯁꯤꯟ ꯇꯧꯔꯤꯕꯗꯣ ꯇꯧꯐꯝ ꯊꯣꯛꯇꯦꯅꯦ ꯏꯃꯥ ꯃꯥꯅ ꯉꯥꯡꯂꯤꯕ ꯈꯨꯡꯒꯥꯡꯗꯣ ꯃꯆꯥꯅꯤ ꯃꯃꯧꯅꯤ ꯈꯜꯂꯒ ꯉꯥꯡꯕ ꯅꯠꯇꯦ ꯑꯩꯅ ꯍꯛꯆꯥꯡ ꯉꯝꯗꯗꯨꯅ ꯍꯤꯞꯄꯗꯨꯁꯨ ꯁꯨꯅꯤꯡꯗꯕꯒꯤ ꯇꯧꯁꯤꯟꯅꯩ ꯍꯥꯏꯕ ꯉꯝꯕꯅꯤ ꯌꯥꯔꯦꯀꯣ ꯅꯪ ꯅꯨꯃꯤꯗꯥꯡꯗꯤ ꯀꯔꯤ ꯏꯟꯁꯥꯡ ꯊꯣꯡꯕꯤꯌꯨꯒꯦ ꯍꯪꯒꯥꯝ ꯆꯝꯅ ꯊꯣꯡꯁꯤ ꯏꯃꯥ ꯑꯁꯨꯝꯅ ꯍꯥꯏꯅꯔꯤꯉꯩ ꯇꯥꯟꯖꯥ ꯑꯗꯨꯗ ꯏꯕꯦꯂꯩ ꯂꯥꯛꯂꯝꯃꯤ ꯂꯤꯛꯂꯥ ꯑꯃꯗꯤ ꯊꯣꯏꯕꯤ ꯊꯥꯖꯗꯅ ꯏꯕꯦꯂꯩꯅ ꯂꯥꯛꯄꯗꯨꯗ ꯏꯉꯛ ꯉꯛꯂꯝꯃꯤ ꯏꯕꯦꯂꯩꯅ ꯏꯆꯜ ꯊꯣꯏꯕꯤꯌꯥ ꯏꯅꯝꯃ ꯂꯥꯛꯏꯌꯦ ꯆꯪꯕꯤꯔꯛꯑꯣ ꯏꯅꯝꯃ ꯁꯤꯗ ꯍꯦꯛꯇ ꯐꯝꯕꯤꯔꯣ ꯂꯥꯛꯑꯣ ꯌꯥꯝ ꯊꯥꯖꯗꯅ ꯂꯥꯛꯄꯤꯔꯤꯁꯤꯕꯨ ꯁꯤꯗ ꯁꯨꯝ ꯂꯥꯛꯄꯔꯣ ꯀꯔꯣꯝꯗ ꯆꯠꯊꯣꯛꯂꯨꯕꯅꯣ ꯁꯤꯗ ꯁꯨꯝ ꯂꯥꯛꯂꯤꯕꯅꯤꯅꯦ ꯏꯃꯥ ꯁꯤꯗ ꯐꯝ ꯍꯣꯏ ꯍꯣꯏ ꯏꯃꯥꯅ ꯂꯥꯛꯂꯤꯕꯁꯤ ꯅꯪꯕꯨ ꯂꯧꯕ ꯂꯥꯛꯂꯤꯕꯅꯤꯅꯦ ꯏꯃꯥ ꯑꯩ ꯑꯉꯥꯡ ꯎꯅꯗ꯭ꯔꯤꯕ ꯐꯥꯎꯕꯗꯤ ꯁꯤꯗ ꯁꯨꯝ ꯂꯩꯔꯒꯦ ꯌꯨꯝꯗꯁꯨ ꯃꯤꯔꯣꯜ ꯂꯩꯇꯦ ꯑꯩꯁꯨ ꯊꯕꯛ ꯏꯪꯈꯥꯡ ꯄꯥꯛꯅ ꯌꯥꯎꯕ ꯉꯝꯗꯦ ꯍꯛꯆꯥꯡꯁꯦ ꯌꯥꯝꯅ ꯂꯨꯝꯃꯤ ꯏꯃꯥ ꯂꯩꯔꯤꯕꯁꯤꯗꯤ ꯏꯃꯥꯅ ꯈꯨꯗꯤꯡꯃꯛ ꯇꯧꯒꯅꯤ ꯏꯃꯥꯒꯤ ꯂꯤꯛꯂꯥ ꯏꯃꯥꯅ ꯅꯈꯣꯏꯒꯤ ꯅꯐꯝꯗ ꯌꯥꯝꯅ ꯁꯣꯏꯈ꯭ꯔꯦ ꯏꯆꯥ ꯈꯛꯄꯨꯅ ꯏꯆꯥ ꯑꯣꯏꯅ ꯈꯜꯂꯨꯕ ꯏꯃꯧꯕꯨꯅ ꯏꯆꯥꯅꯤ ꯈꯟꯕ ꯉꯝꯂꯨꯗꯕ ꯏꯃꯥ ꯌꯥꯝ ꯁꯣꯏꯔꯦ ꯏꯃꯥ ꯑꯗꯨꯒꯤꯗꯤ ꯑꯩ ꯀꯩꯁꯨ ꯈꯟꯗꯦꯗ ꯑꯩꯁꯨ ꯉꯥꯏꯍꯥꯛꯀꯤ ꯁꯥꯎꯅꯤꯡꯕ ꯃꯗꯨꯅ ꯐꯥꯊꯕ ꯉꯝꯗꯗꯨꯅ ꯏꯃꯥꯗ ꯈꯨꯝꯂꯣꯏꯗꯕ ꯉꯥꯡꯂꯣꯏꯗꯕ ꯀꯌꯥ ꯉꯥꯡꯈ꯭ꯔꯦ ꯏꯃꯥ ꯑꯩ ꯁꯣꯏꯈ꯭ꯔꯦ ꯈꯨꯗꯤꯡꯃꯛ ꯑꯩꯅ ꯊꯣꯛꯍꯟꯕ ꯉꯥꯛꯇꯅꯤ ꯑꯩꯅ ꯅꯈꯣꯏꯕꯨ ꯅꯨꯡꯁꯤꯅ ꯂꯣꯏꯅꯕꯒꯤ ꯃꯍꯨꯠꯇ ꯉꯥꯡꯆꯩꯗꯨꯅ ꯇꯧꯕꯅ ꯏꯃꯧꯅꯁꯨ ꯃꯅꯦꯝꯕꯨ ꯁꯥꯎꯕꯅꯤ ꯑꯗꯨꯕꯨ ꯏꯃꯧ ꯏꯕꯦꯝꯃ ꯍꯧꯈꯤꯕ ꯈꯨꯗꯤꯡꯃꯛ ꯍꯧꯈ꯭ꯔꯁꯅꯨ ꯉꯁꯤꯗꯒꯤ ꯏꯃꯥ ꯏꯆꯥꯒꯨꯝ ꯅꯨꯡꯁꯤꯅꯅ ꯂꯩꯃꯤꯟꯅꯔꯨꯔꯁꯤꯅꯦ ꯕꯦꯝꯃ ꯅꯃꯥꯅ ꯍꯥꯏꯔꯤꯕꯁꯦ ꯌꯥꯎ ꯆꯠꯂꯨ ꯅꯪꯒꯤ ꯅꯌꯨꯝ ꯑꯁꯦꯡꯕꯗꯤ ꯅꯄꯨꯔꯣꯏꯕꯒꯤ ꯃꯌꯨꯝ ꯑꯗꯨꯅꯤ ꯅꯅꯦꯝ ꯅꯄꯨꯔꯣꯏꯕꯒ ꯄꯨꯟꯁꯤ ꯆꯨꯞꯄ ꯅꯨꯡꯁꯤꯅꯅ ꯂꯩꯃꯤꯟꯅꯕ ꯑꯣꯏꯌꯨꯀꯣ ꯆꯠꯂꯨ ꯆꯠꯂꯨ ꯅꯐꯤ ꯅꯔꯣꯜꯒ ꯂꯣꯏꯁꯤꯟꯖꯔꯨ ꯑꯗꯨꯒ ꯄꯨꯒꯗꯕꯁꯤꯡꯗꯤ ꯍꯌꯦꯡ ꯏꯕꯨꯡꯉꯣ ꯊꯥꯔꯛꯇꯨꯅꯅꯦ ꯑꯃꯨꯛ ꯂꯧꯍꯜꯂꯁꯤ ꯍꯣꯏ ꯏꯃꯥ ꯉꯥꯛꯇꯪ ꯉꯥꯏꯕꯤꯔꯝꯃꯣ ꯑꯗꯨꯗꯤ ꯈꯣꯡꯕꯤ ꯅꯦꯠꯄ ꯀꯔꯤꯝꯇ ꯀꯥꯟꯅꯔꯝꯗ꯭ꯔꯦ ꯅꯨꯡꯁꯤꯅꯕꯕꯨ ꯍꯦꯟꯕ ꯂꯩꯔꯝꯗ꯭ꯔꯦ ꯑꯍꯜ ꯑꯣꯏꯔꯛꯂꯕ ꯑꯩꯈꯣꯏꯒꯤꯗꯤ ꯏꯆꯥ ꯏꯃꯧ ꯅꯠꯇꯅ ꯀꯅꯥꯁꯨ ꯂꯩꯇꯦ ꯍꯥꯏꯕꯁꯤ ꯃꯅꯦꯝ ꯈꯨꯗꯤꯡꯃꯛꯅ ꯀꯥꯎꯔꯣꯏꯗꯕꯅꯤꯀꯣ ꯑꯁꯨꯝꯅ ꯏꯕꯦꯂꯩꯅ ꯋꯥꯈꯜ ꯇꯥꯔꯛꯇꯨꯅ ꯃꯃꯧꯅ ꯂꯧꯔꯨꯗꯨꯅ ꯅꯨꯡꯉꯥꯏꯅ ꯄꯨꯟꯅ ꯂꯩꯈꯤꯔꯝꯃꯤ